ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯖꯣꯏꯁ꯭ꯔꯤ ꯁꯝꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯃꯅꯤꯄꯨꯔꯒꯤ ꯀꯣꯟꯐ꯭ꯂꯤꯛ ꯑꯁꯤꯒ ꯍꯧꯖꯤꯛꯇꯤ ꯃꯅꯤꯄꯨꯔ ꯈꯛꯇꯗ ꯅꯠꯇꯕꯤꯗ ꯑꯇꯣꯞꯄ ꯅꯦꯕꯔꯤꯡ ꯁ꯭ꯇꯦꯠꯁꯤꯡꯗ ꯑꯗꯨꯃꯥꯏꯅ ꯁꯟꯗꯣꯛꯂꯛꯀꯗ꯭ꯔꯥ ꯍꯥꯏꯕꯒꯤ ꯑꯗꯨꯒꯨꯝꯕ ꯃꯤꯄꯥꯏꯕ ꯂꯩꯔꯦ꯫ ꯏꯀꯨꯏ ꯀꯨꯏꯗꯅ ꯀꯨꯀꯤ ꯏꯟꯄꯤ ꯃꯅꯤꯄꯨꯔꯅ ꯊꯣꯛꯂꯛꯄ ꯄ꯭ꯔꯦꯁ ꯅꯣꯠꯀꯤ ꯃꯇꯨꯡ ꯏꯟꯅ ꯅꯣꯅꯦ ꯗꯤꯁꯇ꯭ꯔꯤꯛꯇ ꯀꯨꯀꯤꯒꯤ ꯈꯨꯜ ꯑꯅꯤꯁꯤ ꯌꯥꯝ ꯊꯤꯅ ꯑꯦꯇꯦꯛ ꯇꯧꯕꯤꯔꯦ ꯍꯥꯏꯔꯗꯨꯅ ꯃꯗꯨꯒꯤ ꯏꯟꯁꯤꯗꯦꯟꯗꯨꯒ ꯃꯔꯤ ꯂꯩꯅꯅ ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯗꯤꯃꯥꯟꯁꯤ ꯑꯃꯨꯛꯀ ꯅꯧꯍꯧꯅꯅ ꯑꯃꯨꯛ ꯇꯧꯔꯦ꯫ Separate Union Territory with Legislature ꯄꯤꯕꯤꯌꯨ ꯍꯥꯏꯗꯨꯅ ꯑꯃꯨꯛꯀ ꯀꯨꯀꯤꯁꯤꯡꯒꯤ ꯈꯨꯜꯗ ꯏꯇꯠ ꯇꯠꯇꯅ ꯑꯗꯨꯝ NSCN IMꯒ ZUFꯀ ꯃꯣꯏꯒꯤ ꯀꯝꯕꯥꯏꯟ ꯇꯤꯝꯅ ꯑꯗꯨꯝ ꯑꯦꯇꯦꯛ ꯇꯧꯕꯤꯗꯨꯅ ꯂꯩꯔꯦ꯫ ꯑꯗꯨꯒ ꯏꯀꯣꯅꯣꯃꯤꯛ ꯕ꯭ꯂꯣꯀꯦꯠ ꯂꯩꯔꯤꯕ ꯃꯌꯥꯝ ꯑꯁꯤꯅ ꯃꯔꯝ ꯑꯣꯏꯔꯒ ꯌꯥꯝ ꯊꯤꯅ ꯑꯋꯥ ꯆꯩꯊꯦꯡ ꯅꯪꯂꯦ꯫ ꯑꯗꯨꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯁꯤ ꯅꯧꯍꯧꯅꯅ ꯑꯃꯨꯛꯀ ꯍꯟꯅ ꯃꯁꯤ ꯂꯩꯉꯥꯛꯇ ꯑꯄꯤꯜ ꯇꯧꯔꯗꯨꯅ ꯗꯤꯃꯥꯟꯁꯤ ꯑꯃꯨꯛꯀ ꯍꯟꯅ ꯄꯨꯊꯣꯔꯛꯄꯒꯤ ꯑꯩꯈꯣꯏꯅ ꯄ꯭ꯔꯦꯁ ꯅꯣꯠꯁꯦ ꯊꯦꯡꯅꯖꯩ꯫ ꯑꯗꯨꯕꯨ ꯍꯥꯏꯔꯤꯕ ꯄ꯭ꯔꯦꯁ ꯅꯣꯠ ꯑꯁꯤ ꯏꯁꯨ ꯇꯧꯈꯤꯕꯁꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯀꯥꯏꯕꯤ ꯆꯣꯡꯂꯣꯏ, ꯃꯥꯅ ꯑꯗꯨꯃꯥꯏꯅ ꯊꯣꯛꯂꯛꯄ ꯑꯗꯨꯒꯨꯝꯕ ꯄ꯭ꯔꯦꯁ ꯅꯣꯠꯅꯤ꯫ ꯑꯗꯨꯒ ꯀꯥꯏꯕꯤ ꯆꯣꯡꯂꯣꯏꯁꯦ ꯃꯥꯁꯦ ꯃꯁꯥꯃꯛ ꯏꯟꯗꯤꯌꯥ ꯇꯨꯗꯦ ꯅꯣꯔꯠ ꯏꯁꯀꯤ ꯃꯥꯒꯤ ꯄꯥꯎꯃꯤꯁꯨ ꯑꯣꯏ꯫ ꯃꯥꯒꯤ ꯕꯥꯏꯂꯥꯏꯟꯗ ꯑꯗꯨꯝ ꯊꯣꯛꯆꯔꯛꯄ ꯃꯁꯥꯒꯤ ꯄ꯭ꯔꯦꯁ ꯅꯣꯠꯁꯨ ꯑꯗꯨꯝ ꯑꯣꯏꯕ꯫ ꯑꯗꯨꯅ ꯁ꯭ꯋꯥꯏꯁꯤꯗ ꯑꯩꯈꯣꯏꯅ ꯈꯟꯅꯅꯤꯡꯉꯥꯏ ꯑꯣꯏꯕꯁꯤ, ꯖꯔꯅꯦꯂꯤꯁ ꯑꯃꯅ ꯃꯁꯥꯒꯤ ꯐꯨꯔꯨꯞ ꯑꯃꯒꯤ ꯑꯗꯨꯃꯥꯏꯅ CSO leader ꯑꯃꯁꯨ ꯑꯣꯏꯕ, ꯑꯗꯨꯒ ꯄꯥꯎꯁꯨ ꯑꯃꯨꯛ ꯐꯣꯡꯕ, ꯃꯁꯤ ꯀꯌꯥꯝ ꯐꯦꯌꯔ ꯑꯣꯏꯕ ꯅꯦꯔꯦꯇꯤꯞꯇꯤ ꯄꯨꯔꯛꯀꯗꯒꯦ ꯍꯥꯏꯕꯁꯤꯁꯨ ꯌꯥꯝꯅ ꯑꯆꯧꯕ ꯍꯪꯅꯤꯡꯉꯥꯏ ꯑꯣꯏꯕ ꯀꯣꯏꯁꯟ ꯑꯃꯗꯤ ꯑꯣꯏꯔꯤ꯫ ꯑꯗꯨꯒ ꯃꯁꯤꯅ ꯀꯨꯀꯤ ꯏꯟꯄꯤ ꯃꯅꯤꯄꯨꯔꯒꯤ ꯗꯤꯃꯥꯟ, ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯄꯤꯕꯤꯌꯨ ꯍꯥꯏꯕ ꯗꯤꯃꯥꯟꯁꯤ ꯅꯧꯍꯧꯅ ꯂꯩꯔꯦ꯫ ꯑꯗꯨꯒ ꯑꯦꯠ the ꯁꯦꯝ ꯇꯥꯏꯝ ꯑꯩꯈꯣꯏꯅ ꯀꯟꯁꯔꯅꯤꯡ ꯑꯣꯏꯕꯅ ꯍꯧꯖꯤꯛ ꯅꯥꯒꯥꯂꯦꯟꯒꯤ ꯗꯤꯄ꯭ꯌꯨꯇꯤ ꯆꯤꯐ ꯃꯤꯅꯤꯁꯇꯔꯅ ꯐꯣꯡꯗꯣꯛꯄꯁꯤ ꯃꯅꯤꯄꯨꯔꯗ ꯊꯣꯛꯂꯤꯕ ꯀꯣꯟꯐ꯭ꯂꯤꯛ ꯑꯁꯤ ꯅꯥꯒꯥꯂꯦꯟꯗ ꯑꯦꯐꯦꯛ ꯇꯧꯍꯜꯂꯣꯏ ꯍꯥꯏꯅ ꯑꯗꯨꯃꯥꯏꯅ ꯐꯣꯡꯗꯣꯛꯄ ꯅꯦꯁꯅꯦꯜ ꯃꯤꯗꯤꯌꯥꯗ ꯃꯥꯒꯤ ꯏꯟꯇꯔꯚ꯭ꯌꯨꯁꯤ ꯑꯩꯈꯣꯏꯅ ꯉꯁꯤꯒꯤ ꯄꯥꯎꯆꯦꯗꯁꯨ ꯊꯦꯡꯅꯖꯔꯦ꯫ ꯍꯟꯗꯛ ꯏꯀꯨꯏ ꯀꯨꯏꯗꯅ ꯅꯥꯒꯥꯂꯦꯟꯒꯤ ꯆꯨꯃꯨꯀꯦꯗꯤꯃꯥ ꯗꯤꯁꯇ꯭ꯔꯤꯛ ꯁꯤꯒꯤ ꯃꯅꯨꯡ ꯆꯟꯅ ꯂꯩꯕ ꯁꯨꯈꯣꯚꯤ ꯍꯥꯏꯔꯤꯕ ꯃꯐꯝꯁꯤꯗꯩꯁꯤꯗ IED blast ꯑꯃ ꯇꯧꯕꯗ ꯑꯁꯥꯝ ꯔꯥꯏꯐꯜꯁꯀꯤ ꯍꯕꯤꯜꯗꯥꯔ ꯑꯃ ꯂꯩꯈꯤꯗ꯭ꯔꯦ, ꯑꯗꯨꯒ ꯄꯔꯁꯅꯦꯜ ꯃꯔꯤ ꯑꯃꯅ ꯑꯁꯣꯛ ꯑꯄꯟ ꯅꯪꯈꯤ ꯍꯥꯏꯔꯤ꯫ ꯃꯁꯤꯒꯤ ꯑꯦꯇꯦꯛ ꯑꯁꯤ ꯍꯟꯗꯛ ꯎꯈ꯭ꯔꯨꯜꯗ ꯏꯀꯨꯏ ꯀꯨꯏꯗꯅ ꯑꯁꯥꯝ ꯔꯥꯏꯐꯜꯁꯇ ꯑꯦꯝꯕꯨꯁ ꯆꯠꯊꯕꯅꯤ ꯍꯥꯏꯕꯗ ꯄꯔꯁꯅꯦꯜ ꯑꯅꯤ ꯂꯩꯈꯤꯗꯕ, ꯃꯗꯨꯒꯤ ꯏꯟꯁꯤꯗꯦꯟꯗꯨꯒꯤ ꯃꯇꯨꯡꯗ ꯁꯨꯃꯥꯏꯅ ꯊꯣꯛꯂꯛꯄꯅꯤ꯫ ꯑꯗꯨꯅ ꯁꯨꯝ ꯑꯩꯈꯣꯏꯅ ꯌꯦꯡꯉꯛꯄ ꯃꯇꯝꯗ ꯃꯅꯤꯄꯨꯔꯒꯤ ꯀꯣꯟꯐ꯭ꯂꯤꯛ ꯍꯧꯖꯤꯛꯀꯤ ꯅꯥꯒꯥ ꯃꯤꯑꯣꯏ ꯇꯔꯨꯛ ꯐꯥꯔ ꯃꯇꯨꯡꯗ ꯇꯝꯊꯤꯅ ꯍꯥꯠꯈꯤꯕ ꯃꯗꯨꯒꯤ ꯖꯁꯇꯤꯁ ꯗꯤꯃꯥꯟ ꯇꯥꯜꯂꯤꯕ ꯃꯅꯤꯄꯨꯔꯗ ꯂꯩꯔꯤꯕ ꯅꯥꯒꯥꯁꯤꯡꯗ ꯅꯥꯒꯥꯂꯦꯟꯗ ꯂꯩꯔꯤꯕ ꯅꯥꯒꯥꯁꯤꯡꯅꯁꯨ ꯁꯣꯂꯤꯗꯥꯔꯤꯇꯤ ꯎꯠꯄꯒꯤ ꯑꯗꯨꯒꯨꯝꯕ ꯄꯥꯎꯁꯨ ꯂꯩꯈ꯭ꯔꯕꯅꯤ꯫ ꯑꯗꯨꯅ ꯁ꯭ꯋꯥꯏꯁꯤꯗꯩꯁꯤꯗ ꯈꯟꯅꯅꯕꯒꯤ ꯇꯥꯟꯖꯥ ꯑꯗꯨ ꯂꯧꯖꯒꯦ꯫ ꯉꯁꯤ ꯑꯩꯈꯣꯏꯅ ꯄꯨꯖꯔꯛꯂꯤꯕ ꯇꯣꯄꯤꯛ ꯑꯁꯤ, "Is the Manipur conflict spreading to Nagaland?" with a question mark. ꯑꯗꯨꯒ ꯑꯩꯈꯣꯏꯒꯤ ꯄꯦꯅꯦꯜ ꯃꯦꯝꯕꯔꯁꯅ ꯑꯍꯥꯟꯕꯗ ꯑꯣꯖꯥ ꯅꯟꯗꯣ ꯂꯨꯋꯥꯡ, ꯁꯣꯁꯤꯌꯦꯜ ꯑꯦꯛꯇꯤꯚꯤꯁ, ꯑꯣꯖꯥꯕꯨ ꯇꯔꯥꯝꯅ ꯑꯣꯛꯆꯔꯤ꯫ ꯑꯩꯈꯣꯏꯒꯤ ꯑꯅꯤꯁꯨꯕ ꯄꯦꯅꯦꯜ ꯃꯦꯝꯕꯔ ꯑꯣꯖꯥ ꯃꯥꯏꯕꯣꯟ ꯐꯥꯎꯃꯩ, ꯄ꯭ꯔꯦꯁꯤꯗꯦꯟꯠ, ꯖꯂꯦꯡꯔꯣꯡ ꯌꯨꯅꯥꯏꯇꯦꯗ ꯀꯃꯤꯇꯤ ꯃꯅꯤꯄꯨꯔ, ꯑꯣꯖꯥꯕꯨ ꯇꯔꯥꯝꯅ ꯑꯣꯛꯆꯔꯤ꯫ And last but not least, ꯑꯣꯖꯥ ꯗꯣꯛꯇꯔ ꯌꯨꯝꯅꯥꯝ ꯄ꯭ꯔꯦꯃꯥꯅꯟꯗ, Head of Manipur University Law Department, ꯑꯣꯖꯥꯕꯨꯁꯨ ꯇꯔꯥꯝꯅ ꯑꯣꯛꯆꯔꯤ꯫ ꯉꯁꯤꯒꯤ ꯗꯤꯁꯀꯁꯟ ꯍꯧꯗꯣꯛꯆꯕꯁꯤ ꯑꯍꯥꯟꯕꯗ ꯑꯩꯍꯥꯛ ꯑꯣꯖꯥ ꯃꯥꯏꯕꯣꯟꯗ ꯂꯥꯛꯆꯒꯦ꯫ ꯑꯣꯖꯥ, ꯍꯧꯖꯤꯛ ꯅꯥꯒꯥꯂꯦꯟꯒꯤ ꯗꯤꯄ꯭ꯌꯨꯇꯤ ꯆꯤꯐ ꯃꯤꯅꯤꯁꯇꯔꯅ ꯍꯥꯏꯕꯁꯤ ꯃꯣꯏꯒꯤ ꯁ꯭ꯇꯦꯠꯇ, ꯍꯧꯖꯤꯛ ꯃꯅꯤꯄꯨꯔꯒ ꯅꯥꯒꯥꯂꯦꯟ ꯕꯣꯔꯗꯔꯁꯦ ꯌꯥꯝ ꯊꯤꯅ ꯀ꯭ꯂꯣꯁꯂꯤ ꯃꯣꯅꯤꯇꯔ ꯇꯧꯔꯤ ꯍꯥꯏ, ꯑꯗꯨꯒ ꯃꯅꯤꯄꯨꯔꯗ ꯂꯩꯔꯤꯕ ꯆꯍꯤ 3 ꯁꯨꯔꯕ ꯀꯣꯟꯐ꯭ꯂꯤꯛ, ꯑꯗꯨꯒ ꯍꯧꯖꯤꯛ ꯅꯧꯍꯧꯅꯅ ꯅꯥꯒꯥ ꯀꯨꯀꯤ ꯍꯟꯗꯛ ꯆꯍꯤꯁꯤꯗ ꯁꯨꯃꯥꯏꯅ ꯌꯥꯝ ꯏꯟꯇꯦꯟꯁꯤꯐꯥꯏ ꯑꯣꯏꯕ ꯃꯑꯣꯡꯗ ꯊꯣꯛꯂꯛꯂꯤꯕꯁꯤ ꯅꯥꯒꯥꯂꯦꯟꯔꯣꯝꯗ ꯆꯥꯏꯊꯣꯔꯛꯇꯅꯕ ꯀꯟꯅ ꯍꯣꯠꯅꯔꯤ ꯍꯥꯏꯔꯤ꯫ ꯑꯣꯖꯥ, ꯑꯗꯨ ꯀꯔꯤꯒꯨꯝꯕ ꯃꯅꯤꯄꯨꯔꯒꯤ ꯇꯦꯟꯁꯟꯁꯤ ꯁꯨꯃꯥꯏꯅ ꯆꯥꯏꯊꯣꯔꯛꯄ ꯇꯥꯔꯒꯗꯤ ꯑꯆꯧꯕ ꯑꯍꯦꯟꯕ ꯃꯁꯤ ꯔꯤꯖꯅꯦꯜ ꯑꯣꯏꯕ, ꯅꯣꯔꯠ ꯏꯁꯀꯤ ꯔꯤꯖꯟꯒꯤ ꯑꯣꯏꯕ ꯑꯗꯨꯒꯨꯝꯕ ꯑꯆꯧꯕ ꯑꯃ ꯑꯣꯜꯂꯛꯄꯒꯤ ꯐꯤꯕꯝꯗ ꯂꯥꯛꯀꯗꯧꯔꯤꯕ꯭ꯔꯥ, ꯍꯦꯟꯅ ꯂꯨꯕꯒꯤ ꯐꯤꯕꯝꯗ ꯂꯥꯛꯀꯗꯧꯔꯤꯕ꯭ꯔꯥ? ꯑꯩꯈꯣꯏꯒꯤꯗꯃꯛꯇꯗꯤ ꯂꯥꯏꯐ ꯂꯥꯏꯟꯁꯦ ꯃꯁꯤ ꯅꯥꯒꯥꯂꯦꯟ ꯐꯥꯎꯗꯕ ꯌꯥꯗꯕꯅꯤꯅ ꯃꯁꯤꯃꯁꯨ ꯂꯩꯔꯦ, ꯑꯦꯌꯔꯒꯤꯁꯨ ꯂꯩꯕꯨꯗꯤ ꯂꯩꯕ ꯇꯥꯔꯒꯁꯨ ꯑꯣꯖꯥꯒꯤ ꯃꯣꯠ ꯈꯔ ꯊꯝꯕꯤꯌꯨ꯫ ꯉꯁꯤ ꯑꯩꯈꯣꯏꯒꯤ ꯍꯧꯖꯤꯛꯀꯤ ꯋꯥꯍꯪꯗꯨꯗ, ꯑꯗꯨꯒ ꯍꯧꯖꯤꯛꯀꯤ ꯑꯩꯈꯣꯏꯒꯤ ꯉꯁꯤꯒꯤ ꯇꯣꯄꯤꯛꯀ ꯌꯦꯡꯉꯒꯗꯤ, ꯍꯧꯖꯤꯛ ꯀꯃꯥꯏꯅ ꯃꯁꯤ ꯆꯥꯎꯊꯣꯛꯂꯛꯄ ꯌꯥꯕ꯭ꯔꯥ, ꯆꯥꯎꯊꯣꯛꯄ ꯌꯥꯔꯣꯏꯗꯕ꯭ꯔꯥ, ꯑꯗꯨꯒ ꯆꯥꯎꯊꯣꯛꯂꯛꯀꯗ꯭ꯔꯥ ꯍꯥꯏꯕ, ꯍꯧꯖꯤꯛꯀꯤ ꯅꯥꯒꯥꯂꯦꯟꯗ ꯍꯧꯖꯤꯛꯀꯤ ꯑꯣꯅꯔꯦꯕꯜ ꯗꯤꯄꯨꯇꯤ ꯆꯤꯐ ꯃꯤꯅꯤꯁꯇꯔ ꯍꯥꯏꯁꯤꯁꯨ ꯑꯩꯈꯣꯏꯒꯤ ꯖꯦꯂꯤꯌꯥꯡꯔꯣꯡꯒꯤ ꯀꯩꯅꯣꯅꯤ, ꯇꯤ.ꯑꯥꯔ. ꯖꯦꯂꯤꯌꯥꯡ ꯍꯥꯏꯁꯦ꯫ ꯑꯗꯨꯅ ꯍꯧꯖꯤꯛ ꯂꯩꯔꯤꯕ ꯏꯁꯨꯁꯦ ꯃꯅꯤꯄꯨꯔꯗ ꯊꯣꯛꯂꯤꯕ ꯑꯁꯤꯒꯤ ꯆꯍꯤ 3ꯃꯨꯛ ꯆꯪꯁꯤꯜꯂꯛꯂꯕ ꯃꯁꯤꯗ ꯑꯩꯈꯣꯏ ꯑꯍꯥꯟꯕꯗꯗꯤ ꯑꯩꯈꯣꯏ ꯃꯩꯇꯩꯒ ꯀꯨꯀꯤ ꯇꯧꯔꯝꯃꯤ, ꯑꯗꯨꯒ ꯅꯥꯒꯥꯒꯤ ꯊꯣꯛꯂꯛꯑꯦ꯫ ꯅꯥꯒꯥꯒꯤ ꯊꯣꯛꯂꯛꯄ ꯃꯇꯝꯁꯤꯗ ꯃꯔꯨꯑꯣꯏꯅ ꯍꯧꯖꯤꯛꯀꯤ ꯌꯥꯝ ꯄꯦꯟꯗꯅ ꯃꯅꯤꯄꯨꯔ ꯄ꯭ꯔꯖꯥ ꯄꯨꯝꯅꯃꯛꯅ ꯄꯦꯟꯗꯅ ꯂꯩꯔꯤꯁꯤꯗꯤ ꯀꯩꯅꯣꯕꯨ ꯑꯩꯈꯣꯏꯒꯤ ꯀꯣꯟꯁꯥꯈꯨꯟꯒꯤ, ꯑꯩꯈꯣꯏ ꯖꯦꯂꯤꯌꯥꯡꯔꯣꯡ ꯄꯨꯏꯒꯤ ꯒ꯭ꯔꯨꯞꯀꯤ ꯃꯤ ꯇꯔꯨꯛꯁꯦ ꯃꯁꯤꯗ ꯇꯝꯊꯤꯅ ꯍꯥꯠꯈꯤꯕ ꯑꯁꯤꯒꯤ ꯄꯦꯟꯗꯕꯒꯤ ꯈꯣꯜꯂꯥꯎꯁꯤ ꯑꯩꯈꯣꯏ ꯅꯥꯒꯥꯂꯦꯟꯗ ꯑꯩꯈꯣꯏꯒꯤ ꯂꯥꯎꯗꯕ ꯅꯠꯇꯦ꯫ ꯑꯩꯈꯣꯏꯒꯤ ꯀꯩꯒꯤꯗꯃꯛꯇ ꯃꯁꯤ ꯒꯚꯔꯟꯃꯦꯟꯠ ꯃꯅꯤꯄꯨꯔꯁꯤꯅ ꯍꯧꯖꯤꯛ ꯂꯩꯔꯤꯕ ꯑꯁꯤꯗ ꯑꯩꯈꯣꯏꯒꯤ ꯏꯀꯣꯅꯣꯃꯤꯛ ꯕ꯭ꯂꯣꯀꯦꯠ ꯇꯧꯋꯦ ꯈꯣꯠꯂꯦ, ꯄꯦꯟꯗꯦ, ꯄꯦꯟꯗꯦ, ꯋꯥꯔꯦ ꯈꯣꯠꯂꯦ, ꯀꯨꯀꯤ ꯃꯌꯥꯝ ꯍꯥꯏꯁꯦ꯫ ꯑꯁꯤꯗꯤ ꯒꯣꯔꯃꯦꯟ ꯃꯁꯤ ꯀꯨꯀꯤꯁꯤꯡꯅ ꯄꯦꯟꯗꯦ, ꯑꯩꯈꯣꯏ ꯑꯋꯥꯕ ꯇꯥꯔꯦ, ꯕ꯭ꯂꯣꯀꯦꯠ ꯇꯧꯔꯕꯗꯒꯤ ꯑꯩꯈꯣꯏ ꯑꯋꯥꯕ ꯇꯥꯔꯦ ꯈꯣꯠꯂꯦꯅ ꯂꯥꯎꯔꯤꯕ ꯃꯌꯥꯝꯁꯦ, ꯃꯁꯤ ꯒꯣꯔꯃꯦꯟꯅ ꯁꯣꯂꯨꯁꯟ ꯄꯨꯔꯛꯄ ꯄꯥꯝꯃꯒꯗꯤ ꯃꯣꯏꯒꯤ ꯑꯦꯛꯁꯟ ꯊꯣꯛꯄ ꯑꯃ ꯆꯪꯉꯦꯕꯀꯣ꯫ ꯃꯣꯏ ꯖꯁꯇꯤꯁꯇꯨ ꯄꯨꯔꯛꯅꯕ ꯍꯣꯠꯅꯕ ꯇꯥꯕꯅꯤ꯫ ꯀꯩꯒꯨꯝꯕ ꯃꯁꯤ ꯒꯣꯔꯃꯦꯟ ꯑꯣꯐ ꯃꯅꯤꯄꯨꯔꯁꯤꯅ ꯃꯁꯤꯒꯤ ꯑꯊꯨꯕꯗ ꯒꯣꯔꯃꯦꯟ ꯑꯣꯐ ꯏꯟꯗꯤꯌꯥꯒ ꯄꯨꯜꯂꯒ ꯃꯁꯤ ꯁꯣꯂꯨꯁꯟꯒꯤ ꯋꯦꯁꯤ ꯑꯊꯨꯕꯗ ꯄꯨꯊꯣꯛꯂꯛꯇ꯭ꯔ ꯇꯥꯔꯒꯗꯤ ꯑꯩꯈꯣꯏ ꯍꯥꯏꯔꯤꯕ ꯍꯧꯖꯤꯛꯀꯤ ꯀꯥꯡꯄꯣꯛꯄꯤꯗ, ꯑꯗꯨꯒ ꯑꯩꯈꯣꯏꯒꯤ ꯗꯤꯁꯇ꯭ꯔꯤꯛꯀꯤ ꯏꯀꯣꯅꯣꯃꯤꯛ ꯕ꯭ꯂꯣꯀꯦꯠ ꯀꯨꯀꯤꯁꯤꯡꯗ ꯄꯤꯗꯕ ꯑꯁꯤꯈꯛ ꯅꯠꯇꯅ ꯀꯩꯒꯤꯗꯃꯛꯇ ꯌꯥꯎꯁꯤꯜꯂꯛꯄ ꯌꯥꯏ ꯍꯥꯏꯕꯁꯦ ꯑꯦꯛꯖꯥꯝꯄꯜ ꯃꯈꯥ ꯍꯥꯏꯖꯒꯦꯕ꯫ ꯑꯩꯈꯣꯏ ꯅꯥꯒꯥꯒꯤ ꯀꯝꯃ꯭ꯌꯨꯅꯤꯇꯤꯁꯤꯡꯒꯤ, ꯑꯩꯈꯣꯏꯒꯤ, ꯍꯥꯏꯗꯤ ꯑꯩꯈꯣꯏ ꯃꯅꯤꯄꯨꯔ ꯈꯛ ꯅꯠꯇꯦꯕꯀꯣ꯫ ꯍꯧꯖꯤꯛ ꯂꯩꯔꯤꯕ ꯌꯨꯅꯥꯏꯇꯦꯗ ꯅꯥꯒꯥ ꯀꯥꯎꯟꯁꯤꯜꯁꯤ ꯀꯅꯥꯏ ꯃꯈꯥꯗ ꯂꯩꯒꯦ ꯍꯥꯏꯕꯕꯨ ꯅꯥꯒꯥꯂꯦꯟꯒꯤꯗ ꯍꯦꯗꯀ꯭ꯋꯥꯔꯇꯔ ꯑꯣꯏꯔꯤꯕ ꯅꯥꯒꯥ ꯍꯣꯍꯣ ꯍꯥꯏꯕꯒꯤ, ꯑꯗꯨꯒꯤ ꯃꯗꯨꯒꯤꯗ ꯑꯩꯈꯣꯏ ꯄꯨꯟꯅ ꯂꯩꯔꯤꯕꯅꯤ꯫ ꯌꯨꯅꯥꯏꯇꯦꯗ ꯅꯥꯒꯥ ꯀꯥꯎꯟꯁꯤꯜꯅ ꯍꯥꯏꯔꯤꯕ ꯅꯥꯒꯥ ꯍꯣꯍꯣ ꯍꯥꯏꯔꯤꯁꯦ ꯑꯁꯤꯗ ꯄꯨꯜꯂꯦ꯫ ꯑꯗꯨꯒ ꯑꯃꯔꯣꯝꯗ ꯍꯥꯏꯔꯒꯅ ꯁ꯭ꯇꯨꯗꯦꯟꯒꯤ ꯁꯪꯁꯊꯥꯟ ꯍꯥꯏꯔꯒ ꯑꯦꯟꯁꯝ ꯍꯥꯏꯔꯦ, NSFꯇ ꯄꯨꯜꯂꯤꯕꯅꯤ꯫ ꯑꯗꯨꯅ ꯑꯗꯨ ꯃꯁꯤꯗ ꯑꯁꯥꯝ, ꯃꯅꯤꯄꯨꯔ, ꯅꯥꯒꯥꯂꯦꯟ ꯄꯨꯜꯂꯤꯅꯤꯀꯣ꯫ ꯑꯗꯨꯅ ꯑꯁꯤꯒꯤ ꯂꯥꯛꯄ ꯃꯇꯝꯗ, ꯑꯗꯨꯒ ꯑꯁꯤꯗ, ꯑꯁꯤꯅ ꯅꯥꯒꯥꯒꯤ ꯑꯣꯏꯊꯣꯛꯈ꯭ꯔꯦ꯫ ꯀꯩꯒꯨꯝꯕ ꯅꯥꯒꯥꯁꯤꯡꯁꯤꯅ ꯇꯨꯃꯤꯟꯅ ꯂꯩꯊꯣꯛꯈ꯭ꯔꯦ ꯈꯜꯂꯁꯦꯕ, ꯍꯧꯖꯤꯛꯀꯤ ꯇꯔꯨꯛꯀꯤ ꯃꯇꯥꯡꯁꯦ꯫ ꯑꯗꯨ ꯑꯣꯏꯔꯗꯤ ꯑꯩꯈꯣꯏ ꯖꯦꯂꯤꯌꯥꯡꯔꯣꯡꯒꯤꯁꯨ ꯍꯥꯏꯔꯒ ꯀꯥꯟꯁꯤꯗꯤ ꯑꯩꯈꯣꯏ ꯖꯦꯂꯤꯌꯥꯡꯔꯣꯡꯒꯤꯁꯨ ꯍꯧꯖꯤꯛ ꯖꯦꯂꯤꯌꯥꯡꯔꯣꯡ ꯀꯩꯅꯣꯒꯤ ꯕꯥꯎꯗꯤ ꯂꯩꯔꯤ꯫ ꯖꯦꯂꯤꯌꯥꯡꯔꯣꯡ ꯕꯥꯎꯗꯤꯁꯦ ꯑꯁꯥꯝ, ꯃꯅꯤꯄꯨꯔ, ꯅꯥꯒꯥꯂꯦꯟ ꯂꯩꯔꯤ꯫ ꯃꯥ ꯃꯥꯒꯤ ꯌꯨꯅꯤꯠ ꯑꯗꯨꯝ ꯂꯩꯔꯤ꯫ ꯑꯁꯥꯝꯁꯨ ꯂꯩꯔꯤꯅꯤ, ꯅꯥꯒꯥꯂꯦꯟ ꯂꯩꯔꯤꯅꯤ, ꯃꯅꯤꯄꯨꯔ ꯂꯩꯔꯤꯅꯤ꯫ ꯑꯗꯨ ꯅꯠꯇꯅ ꯁ꯭ꯇꯨꯗꯦꯟꯁꯨ ꯑꯁꯥꯝ, ꯖꯦꯂꯤꯌꯥꯡꯔꯣꯡ ꯁ꯭ꯇꯨꯗꯦꯟ ꯌꯨꯅꯤꯌꯟ ꯑꯁꯥꯝ, ꯃꯅꯤꯄꯨꯔ ꯂꯩꯔꯤꯕꯅꯤ꯫ ꯑꯗꯨꯒ ꯖꯦꯂꯤꯌꯥꯡꯔꯣꯡ ꯌꯨꯊ ꯐ꯭ꯔꯟꯠ ꯑꯁꯥꯝ, ꯃꯅꯤꯄꯨꯔ, ꯅꯥꯒꯥꯂꯦꯟ ꯂꯩꯔꯤꯕꯅꯤ꯫ ꯑꯗꯨ ꯑꯣꯏꯔꯗꯤ ꯃꯁꯤꯒꯤ ꯇꯥꯏ ꯑꯞ ꯇꯧꯔꯛꯄ ꯃꯇꯝꯗ ꯍꯥꯏꯔꯤꯕ ꯏꯁꯨꯁꯤꯕꯨ ꯆꯥꯎꯊꯣꯛꯄ ꯆꯥꯎꯊꯣꯛꯇꯕ ꯅꯠꯇꯦ, ꯆꯥꯎꯊꯣꯛꯄ ꯍꯥꯏꯕꯁꯦ ꯁꯣꯂꯨꯁꯟꯕꯨ ꯄꯨꯔꯛꯇ꯭ꯔꯗꯤ ꯆꯥꯎꯊꯣꯛꯄꯁꯦ ꯃꯁꯥꯅ ꯇꯥꯕꯅꯤ꯫ ꯄꯦꯟꯅꯔꯛꯇꯅ ꯍꯧꯖꯤꯛ ꯃꯥꯒꯤ ꯃꯣꯠ ꯄꯤꯔꯛꯏꯗꯨꯅꯤ꯫ ꯌꯨꯊ ꯐ꯭ꯔꯟꯠꯁꯨ ꯄꯤꯔꯤꯕꯅꯤ, ꯑꯗꯨꯒ ꯀꯩ ꯀꯩꯁꯨ ꯑꯩꯈꯣꯏ ꯖꯦꯂꯤꯌꯥꯡꯔꯣꯡ ꯕꯥꯎꯗꯤ ꯄꯤꯔꯤꯕꯅꯤ꯫ ꯁꯤ ꯄꯨꯝꯅꯃꯛꯁꯦ ꯅꯥꯒꯥꯂꯦꯟꯗ ꯁ꯭ꯇꯦꯞ ꯑꯃ ꯑꯩꯈꯣꯏ ꯂꯧꯃꯤꯟꯅꯔꯁꯤꯀꯣ ꯍꯥꯏꯅ ꯍꯧꯖꯤꯛ ꯐꯥꯎꯗꯤ ꯍꯥꯏꯗ꯭ꯔꯤꯕꯒꯤꯅꯦꯕꯀꯣ꯫ ꯄꯦꯟꯗꯕꯗꯤ ꯐꯣꯡꯉꯤ, ꯑꯗꯨꯕꯨ ꯍꯥꯏꯔꯤꯕ ꯅꯦꯒ꯭ꯂꯦꯛ ꯇꯧꯔꯛꯄ, ꯒꯣꯔꯃꯦꯟꯁꯤꯅ ꯃꯇꯝ ꯆꯥꯅ ꯑꯦꯛꯁꯟ ꯂꯧꯕꯤꯗ꯭ꯔꯕ, ꯑꯗꯨꯒ ꯅꯥꯒꯥꯁꯤꯡꯁꯨ ꯌꯦꯡꯂꯒ ꯖꯦꯂꯤꯌꯥꯡꯔꯣꯡ ꯄꯨꯏꯒꯤ ꯍꯧꯖꯤꯛ ꯁꯣꯛꯂꯤꯕꯁꯤꯡꯁꯤ ꯁꯨꯝ ꯑꯦꯛꯁꯟꯁꯤ ꯂꯧꯕꯤꯗ꯭ꯔꯕ, ꯑꯗꯨꯒ ꯏꯝꯄꯣꯔꯇꯦꯟꯁ ꯂꯧꯕꯤꯗ꯭ꯔꯕ, ꯑꯗꯨ ꯑꯣꯏꯔꯗꯤ ꯑꯩꯈꯣꯏ ꯖꯦꯂꯤꯌꯥꯡꯔꯣꯡꯁꯤꯡꯒꯤꯗꯤ ꯑꯁꯥꯝ, ꯃꯅꯤꯄꯨꯔ, ꯅꯥꯒꯥꯂꯦꯟꯁꯤꯗꯤ ꯑꯣꯇꯣꯃꯦꯇꯤꯀꯦꯂꯤ ꯑꯩꯈꯣꯏ ꯍꯥꯏꯋꯦꯁꯨ ꯕꯟ ꯇꯧꯔꯛꯄ ꯌꯥꯏ ꯑꯅꯤꯃꯛ꯫ ꯑꯁꯥꯝꯁꯨ ꯄꯨꯜꯂꯒ ꯇꯧꯔꯛꯄ ꯃꯇꯝꯗ ꯀꯅꯥ ꯋꯥꯅꯤ? ꯃꯅꯤꯄꯨꯔ ꯄ꯭ꯔꯖꯥ ꯄꯨꯝꯅꯃꯛ, ꯀꯨꯀꯤ ꯈꯛꯇꯗ ꯋꯥꯔꯣꯏꯕ, ꯄꯨꯝꯅꯃꯛ ꯋꯥꯔꯛꯄꯒꯤ ꯐꯤꯕꯝꯗꯣ ꯂꯥꯛꯀꯅꯦꯕ꯫ ꯑꯗꯨꯅ ꯃꯁꯤ ꯂꯥꯛꯄ ꯃꯇꯝꯁꯤꯗ ꯑꯩꯈꯣꯏꯅ ꯖꯁꯇꯤꯁ ꯄꯨꯔꯛꯄ ꯍꯥꯏꯕꯁꯤꯗ ꯈꯔ ꯂꯨꯕ ꯑꯃꯒ, ꯍꯧꯖꯤꯛ ꯉꯁꯥꯏ ꯑꯦꯡꯀꯔꯅ ꯍꯥꯏꯈꯤꯕ, ꯑꯩꯈꯣꯏ ꯃꯅꯤꯄꯨꯔꯁꯤꯗ ꯑꯅꯧꯕ ꯃꯁꯤꯒꯤ ꯏꯁꯨ ꯂꯥꯛꯄꯁꯤꯗ ꯃꯣꯏ ꯀꯨꯀꯤꯁꯤꯡꯁꯤꯒꯤ ꯑꯋꯥꯕ ꯇꯥꯕ, ꯕ꯭ꯂꯣꯀꯦꯠ ꯇꯧꯕꯤꯕ, ꯃꯣꯏ ꯆꯥꯅꯤꯡꯉꯥꯏ ꯊꯛꯅꯤꯡꯉꯥꯏ ꯂꯩꯔꯛꯇꯕ, ꯑꯗꯨꯒ ꯅꯣꯅꯦꯗ ꯍꯧꯖꯤꯛꯀꯤ ꯃꯩ ꯊꯥꯕꯤꯕꯒꯤ ꯄꯦꯟꯗꯕꯒꯤ, ꯅꯣꯅꯦ ꯗꯤꯁꯇ꯭ꯔꯤꯛꯇ ꯑꯩꯈꯣꯏꯒꯤ ꯀꯨꯀꯤ ꯈꯨꯟ ꯑꯃꯅꯤ, ꯑꯁꯤꯒꯤ ꯄꯦꯟꯗꯕ ꯃꯌꯥꯝꯅ ꯁꯦꯄꯔꯦꯠ ꯑꯦꯗꯃꯤꯅꯤꯁꯇ꯭ꯔꯦꯁꯟ ꯄꯤꯌꯨ, ꯄꯤꯌꯨ ꯍꯥꯏꯔꯤꯁꯦ, ꯃꯗꯨ ꯁꯦꯄꯔꯦꯠ ꯑꯦꯗꯃꯤꯅꯤꯁꯇ꯭ꯔꯦꯁꯟꯗꯤ ꯃꯣꯏ ꯍꯧꯖꯤꯛ ꯑꯩꯅ ꯍꯥꯏꯔꯒꯗꯤ ꯅꯤꯐꯝ ꯊꯣꯛꯇ꯭ꯔꯦꯕ꯫ ꯃꯔꯝꯗꯤ ꯍꯥꯏꯔꯤꯕ ꯁꯦꯄꯔꯦꯠ ꯑꯦꯗꯃꯤꯅꯤꯁꯇ꯭ꯔꯦꯁꯟ ꯅꯤꯔꯤꯕ ꯑꯣꯔꯒꯅꯥꯏꯖꯦꯁꯟ ꯍꯥꯏꯇꯥꯔꯦ, ꯑꯁꯤꯗ ꯈ꯭ꯋꯥꯏ ꯆꯥꯎꯕ KNFP ꯀꯣ, KNFPꯒꯤ ꯆꯤꯌꯔꯃꯦꯟ ꯍꯥꯏꯔꯤꯁꯦ ꯀꯩꯅꯣꯕꯨ, ꯑꯟꯗꯔꯒ꯭ꯔꯥꯎꯟꯁꯤꯡꯒꯤ ꯂꯣꯏꯅꯃꯛꯀꯤꯁꯨ ꯃꯥ ꯑꯆꯧꯕꯅꯦꯕ, ꯃꯈꯣꯏ ꯒ꯭ꯔꯨꯞꯀꯤ ꯆꯤꯌꯔꯃꯦꯟ ꯑꯃꯅꯦꯕ꯫ ꯑꯁꯤꯒꯨꯝꯕ ꯂꯩꯔꯤꯕ ꯑꯣꯔꯒꯅꯥꯏꯖꯦꯁꯟꯒꯤ ꯈ꯭ꯋꯥꯏꯗꯒꯤ ꯂꯝꯖꯤꯡꯂꯤꯕ ꯑꯗꯨꯒꯤ ꯁꯦꯄꯔꯦꯠ ꯗꯤꯃꯥꯟ ꯇꯧꯔꯤꯕ, ꯑꯗꯨꯗ ꯑꯀꯟꯕ ꯑꯃ ꯂꯧꯔꯤꯕ, ꯁ꯭ꯇꯦꯟ ꯑꯃ ꯂꯧꯔꯤꯕ ꯑꯁꯤꯅ ꯃꯅꯤꯄꯨꯔ ꯒꯣꯔꯃꯦꯟꯗ ꯍꯧꯖꯤꯛ ꯒꯣꯔꯃꯦꯟ ꯄꯨꯕꯗꯤ ꯌꯥꯎꯔꯤꯅꯦꯕꯀꯣ꯫ ꯃꯥꯒꯤ ꯅꯨꯄꯤ ꯌꯥꯎꯕꯁꯤ ꯃꯥ ꯌꯥꯎꯕ ꯆꯞ ꯃꯥꯟꯅꯔꯕꯅꯤ꯫ ꯃꯥꯒꯤ ꯅꯨꯄꯤꯁꯤꯅ ꯀꯃꯥꯏꯅ ꯇꯧꯏ? ꯗꯤꯄꯨꯇꯤ ꯆꯤꯐ ꯃꯤꯅꯤꯁꯇꯔ ꯑꯣꯏꯔꯦ, ꯑꯣꯏꯔꯒ ꯂꯩꯔꯦ꯫ ꯑꯗꯨ ꯑꯣꯏꯗꯤ ꯃꯈꯣꯏ ꯒꯣꯔꯃꯦꯟ ꯄꯨꯃꯤꯟꯅꯕ ꯑꯟꯗꯔꯒ꯭ꯔꯥꯎꯟ ꯒ꯭ꯔꯨꯞ, ꯁꯦꯄꯔꯦꯠ ꯅꯤꯔꯤꯕꯒꯤ ꯑꯟꯗꯔꯒ꯭ꯔꯥꯎꯟ ꯒ꯭ꯔꯨꯞ ꯑꯀꯟꯕ ꯁꯨꯗ ꯌꯥꯎꯔꯤꯕ ꯑꯁꯤꯁꯨ KNOꯒꯤ ꯃꯈꯥꯗ, UPF ꯃꯈꯥ ꯂꯩꯔꯤꯕ ꯑꯆꯧꯕ ꯑꯗꯨꯒꯤ ꯂꯣꯏꯅꯃꯛꯀꯤ ꯍꯦꯠꯇꯨꯅ ꯒꯣꯔꯃꯦꯟ ꯄꯨꯕꯗꯤ ꯌꯥꯎꯔꯦ꯫ ꯑꯗꯨꯗꯤ ꯀꯩꯒꯤꯗꯃꯛꯇ ꯃꯣꯏꯅ ꯁꯦꯄꯔꯦꯠ ꯅꯤꯔꯤꯕꯅꯣꯕ? ꯃꯣꯏ ꯑꯣꯜꯔꯦꯗꯤ ꯁꯔꯦꯟꯗꯔ ꯇꯧꯈ꯭ꯔꯦ꯫ ꯁꯦꯄꯔꯦꯠꯀꯤ ꯋꯥ ꯇꯣꯛꯑꯣꯕ꯫ ꯃꯥꯒꯤ ꯅꯨꯄꯤꯕꯨ ꯗꯤꯄꯨꯇꯤ ꯆꯤꯐ ꯃꯤꯅꯤꯁꯇꯔ ꯌꯥꯎꯔꯒ, ꯃꯥ ꯆꯤꯌꯔꯃꯦꯟꯅ ꯑꯣꯄꯔꯦꯠ ꯇꯧꯔꯒ, ꯁꯤꯒꯤ ꯑꯟꯗꯔꯁꯇꯦꯟꯗꯤꯡꯗ ꯀꯅꯥ ꯑꯣꯄꯣꯖ ꯇꯧꯕ ꯌꯥꯎꯒꯦꯅꯦ? ꯁꯦꯄꯔꯦꯠ ꯑꯦꯗꯃꯤꯅꯤꯁꯇ꯭ꯔꯦꯁꯟ ꯇꯧꯔꯤꯕ ꯒ꯭ꯔꯨꯞꯁꯤꯡꯁꯤꯅ꯫ ꯃꯣꯏꯅ ꯄꯨꯕꯗ ꯌꯥꯎꯈꯤꯕ ꯃꯇꯝꯗ ꯃꯣꯏꯅ ꯀꯩ ꯍꯥꯏ? ꯀꯨꯀꯤꯒꯤ ꯑꯟꯗꯔꯒ꯭ꯔꯥꯎꯟꯁꯤꯡ, ꯄ꯭ꯔꯖꯥ ꯃꯤꯌꯥꯝꯅ ꯃꯗꯨ ꯃꯈꯣꯏꯒꯤꯗ ꯒꯣꯔꯃꯦꯟ ꯄꯨꯕꯗ ꯌꯥꯎꯕ ꯌꯥꯔꯣꯏ ꯍꯥꯏꯕꯗꯨ ꯃꯣꯏ ꯋꯤꯗ꯭ꯔꯣ ꯇꯧꯔꯦ ꯍꯥꯏꯗꯥꯏꯅꯦ? ꯑꯗꯨ ꯑꯣꯏꯔꯒꯗꯤ ꯃꯅꯤꯄꯨꯔ ꯒꯣꯔꯃꯦꯟꯗ ꯃꯣꯏ ꯁꯔꯦꯟꯗꯔ ꯇꯧꯔꯕꯅꯦꯕ, ꯃꯕꯥꯅꯤ ꯌꯥꯎꯔꯤꯕꯗꯨꯅ꯫ ꯆꯤꯌꯔꯃꯦꯟꯒꯤ ꯅꯨꯄꯤ ꯌꯥꯎꯔꯤꯕ ꯗꯤꯄꯨꯇꯤ ꯆꯤꯐ ꯃꯤꯅꯤꯁꯇꯔ, ꯆꯤꯌꯔꯃꯦꯟꯅ ꯌꯥꯔꯒ ꯄꯨꯔꯤꯕꯅꯤꯅ, ꯃꯥꯅ ꯁꯦꯄꯔꯦꯠ ꯄꯥꯝꯃꯒꯗꯤ ꯃꯥ ꯅꯨꯄꯤꯕꯨ ꯗꯤꯄꯨꯇꯤ ꯆꯤꯐ ꯃꯤꯅꯤꯁꯇꯔ ꯍꯥꯞꯐꯝ ꯊꯣꯛꯇꯦꯕ, ꯑꯦꯛꯁꯦꯞ ꯇꯧꯐꯝ ꯊꯣꯛ꯫ ꯒꯣꯔꯃꯦꯟ ꯑꯣꯐ ꯏꯟꯗꯤꯌꯥꯒꯤ, NDA ꯒꯣꯔꯃꯦꯟꯒꯤ ꯂꯤꯗꯔꯁꯤꯡꯅ ꯑꯦꯄꯣꯏꯟ ꯇꯧꯔꯒꯁꯨ ꯃꯥ ꯑꯦꯛꯁꯦꯞ ꯇꯧꯐꯝ ꯊꯣꯛꯇꯦꯕ, ꯁꯦꯄꯔꯦꯠ ꯄꯥꯝꯃꯒꯗꯤ꯫ ꯑꯗꯨꯝ ꯃꯆꯤꯟ ꯈꯛꯇꯅꯤ ꯂꯥꯎꯔꯤꯕ, ꯊꯕꯛꯇꯤ ꯒꯣꯔꯃꯦꯟ ꯍꯧꯖꯤꯛꯀꯤ ꯐꯦꯁꯤꯂꯤꯇꯤ ꯃꯅꯤꯄꯨꯔ ꯒꯣꯔꯃꯦꯟꯗ ꯁꯔꯦꯟꯗꯔ ꯇꯧꯈ꯭ꯔꯕꯅꯤ ꯍꯥꯏꯕꯁꯦ ꯑꯩꯗꯤ ꯍꯥꯏꯅꯤꯡꯉꯤ꯫ ꯑꯗꯨꯅ ꯃꯁꯤꯒꯨꯝꯕ ꯂꯥꯛꯄ ꯃꯇꯝꯁꯤꯗ ꯆꯥꯎꯊꯣꯛꯇꯅꯕ, ꯅꯥꯒꯥꯂꯦꯟꯗ ꯆꯥꯎꯊꯣꯛꯇꯅꯕ, ꯁ꯭ꯇꯦꯠ ꯑꯇꯣꯞꯄꯗ ꯆꯥꯎꯊꯣꯛꯄ ꯌꯥꯕꯁꯤ ꯑꯇꯩꯒꯤ ꯅꯠꯇꯦ꯫ ꯍꯧꯖꯤꯛ ꯅꯥꯒꯥꯁꯤꯡꯒꯤ ꯍꯧꯖꯤꯛ ꯂꯩꯔꯤꯕ ꯏꯀꯣꯅꯣꯃꯤꯛ ꯕ꯭ꯂꯣꯀꯦꯠ ꯇꯧꯔꯤꯕ, ꯀꯨꯀꯤꯒꯤ ꯃꯊꯛꯇ ꯇꯧꯔꯤꯕ ꯄꯨꯝꯅꯃꯛꯁꯦ ꯀꯩꯒꯤ ꯇꯧꯔꯤꯅꯣ ꯍꯥꯏꯕꯕꯨ, ꯃꯈꯣꯏꯅ ꯇꯧꯈꯤꯕ ꯃꯔꯥꯜ ꯑꯗꯨꯒꯤ ꯃꯇꯨꯡ ꯏꯟꯅ ꯃꯈꯣꯏꯅ ꯂꯥꯜꯂꯦ ꯍꯥꯏꯖꯗꯕ, ꯑꯗꯨꯒ ꯑꯩꯈꯣꯏꯅ ꯇꯧꯔꯦꯗꯤ ꯂꯥꯎꯊꯣꯛꯑꯦ, ꯂꯥꯎꯊꯣꯛꯑꯒ ꯃꯣꯏꯅ ꯀꯩꯒꯤꯗꯃꯛꯇ ꯑꯩꯈꯣꯏꯅ ꯃꯔꯥꯜ ꯂꯩꯇꯕ ꯁꯥꯔꯒ ꯅꯍꯥꯟ ꯑꯩꯈꯣꯏ ꯆꯠꯂꯤꯗꯨꯅꯤ, ꯁꯦꯟꯇꯔꯗ ꯆꯠꯂꯒ ꯋꯥ ꯅꯣꯝꯂꯤꯗꯨꯅꯤ, ꯀꯩꯁꯨ ꯈꯪꯗꯕ ꯇꯥꯏꯞꯇ꯫ ꯁꯤꯗꯅ ꯑꯩꯈꯣꯏꯅ ꯍꯥꯠꯂꯕꯅꯤ ꯂꯥꯎꯊꯣꯛꯂꯝꯃꯕ, ꯑꯗꯨ ꯑꯁꯣꯝ ꯆꯠꯄꯗꯅ ꯑꯩꯈꯣꯏꯕꯨ ꯑꯋꯥꯕ ꯇꯥꯍꯟꯕꯤꯔꯦ, ꯑꯩꯈꯣꯏ ꯏꯀꯣꯅꯣꯃꯤꯛ ꯕ꯭ꯂꯣꯀꯦꯠ ꯇꯧꯕ, ꯑꯩꯈꯣꯏꯒꯤ ꯄ꯭ꯔꯖꯥ ꯃꯤꯌꯥꯝ ꯋꯥꯔꯦ ꯈꯣꯠꯂꯦ, ꯃꯁꯤ ꯑꯊꯨꯕ ꯃꯇꯝꯗ ꯂꯣꯏꯁꯤꯟꯕꯤꯌꯨ ꯍꯥꯏꯔꯦ꯫ ꯌꯦꯁ, ꯂꯣꯏꯁꯤꯟꯕ ꯄꯥꯝꯃꯒꯗꯤ ꯃꯣꯏ ꯋꯤꯗ꯭ꯔꯣ ꯇꯧꯕ ꯇꯥꯕꯅꯤ, ꯁꯦꯄꯔꯦꯠ ꯑꯦꯗꯃꯤꯅꯤꯁꯇ꯭ꯔꯦꯁꯟ꯫ ꯍꯣꯏ꯫ ꯑꯣꯖꯥ, ꯑꯗꯨꯒ ꯃꯅꯤꯄꯨꯔꯗꯗꯤ ꯑꯩꯈꯣꯏ ꯐꯨꯔꯨꯞꯁꯦ ꯇꯣꯉꯥꯟꯅ ꯃꯌꯥꯝ ꯑꯃ ꯂꯩꯔꯤꯕꯅꯤ꯫ ꯑꯗꯣ ꯍꯧꯖꯤꯛ ꯂꯤꯌꯥꯡꯃꯥꯏꯒꯤ ꯃꯤꯑꯣꯏ ꯇꯔꯨꯛ ꯁꯨꯃꯥꯏꯅ ꯐꯥꯔꯒ ꯍꯥꯠꯈꯤꯕꯁꯤꯗꯩꯁꯤꯗ ꯃꯌꯥꯝꯅ ꯀꯟꯗꯦꯝ ꯇꯧꯔꯒ ꯖꯁꯇꯤꯁ ꯄꯤꯕꯤꯌꯨ ꯍꯥꯏꯕꯁꯦ ꯍꯧꯖꯤꯛ ꯃꯅꯤꯄꯨꯔꯗ ꯂꯩꯕ ꯐꯨꯔꯨꯞ ꯃꯌꯥꯝꯅ ꯌꯨꯅꯤꯐꯥꯏꯠ ꯑꯣꯏꯅ ꯃꯩꯇꯩ ꯄꯥꯡꯒꯜ, ꯑꯗꯒꯤ ꯇꯥꯡꯈꯨꯜ, ꯑꯇꯣꯞꯄ ꯃꯌꯥꯝꯁꯤꯅ ꯆꯪꯉꯒ ꯁꯨꯃꯥꯏꯅ ꯗꯤꯃꯥꯟ ꯇꯧꯕꯗ ꯑꯗꯨꯝ ꯁꯞꯄꯣꯔꯠ ꯇꯧꯅꯔꯤꯕꯅꯤ꯫ ꯑꯣꯖꯥꯗꯩ ꯈꯪꯖꯅꯤꯡꯕꯁꯦ, ꯍꯧꯖꯤꯛ ꯁꯨꯃꯥꯏꯅ ꯂꯤꯌꯥꯡꯃꯩꯒꯤ ꯃꯤ ꯇꯔꯨꯛ ꯍꯥꯠꯈꯤꯕꯁꯦ, ꯑꯗꯨꯒ ꯕ꯭ꯔꯨꯇꯦꯂꯤ ꯍꯥꯠꯈꯤꯕ, ꯃꯇꯨꯝ ꯃꯇꯨꯝ ꯀꯛꯑꯒ ꯁꯨꯃꯥꯏꯅ ꯃꯣꯏꯒꯤ ꯃꯁꯥ ꯐꯪꯉꯦ ꯍꯥꯏꯕꯁꯦ, ꯁꯤꯒꯤ ꯏꯟꯁꯤꯗꯦꯟꯁꯤꯗꯩꯁꯤꯅ ꯃꯅꯤꯄꯨꯔꯗ ꯂꯩꯕ ꯅꯥꯒꯥ ꯈꯛꯇꯪ ꯅꯠꯇꯕꯤꯗ ꯅꯥꯒꯥꯂꯦꯟꯗ ꯂꯩꯔꯤꯕ ꯅꯥꯒꯥꯁꯤꯡꯁꯤꯒꯤ ꯃꯣꯏꯒꯤ ꯋꯥꯈꯜꯂꯣꯟꯗꯗꯤ ꯀꯔꯤ ꯐꯥꯎꯍꯟꯕꯅꯣ? ꯃꯣꯏꯁꯨ ꯃꯁꯤ ꯇꯣꯇꯦꯂꯤ ꯀꯟꯗꯦꯝ ꯇꯧꯔꯒ ꯃꯅꯤꯄꯨꯔꯗ ꯂꯩꯔꯤꯕ ꯃꯅꯤꯄꯨꯔꯒꯤ ꯅꯥꯒꯥꯁꯤꯡꯗ ꯑꯣꯏꯅ ꯐꯨꯜꯂꯤ ꯁꯞꯄꯣꯔꯠ ꯇꯧꯕꯒꯤ ꯑꯗꯨꯒꯨꯝꯕ ꯋꯥꯈꯜꯂꯣꯟꯁꯦ ꯂꯥꯛꯄ꯭ꯔꯥ? ꯃꯨꯠꯁꯦ ꯀꯃꯥꯏꯅ ꯂꯩꯕꯒꯦ, ꯑꯣꯖꯥ? ꯁꯤꯁꯦ ꯁꯨꯃꯥꯏꯅ ꯇꯧꯋꯦ꯫ ꯃꯁꯤꯒꯤ ꯃꯇꯥꯡꯗꯗꯤ ꯑꯩꯈꯣꯏ ꯃꯅꯤꯄꯨꯔꯗ ꯂꯩꯔꯤꯕ ꯁꯤ ꯀꯝꯃ꯭ꯌꯨꯅꯤꯇꯤ ꯃꯌꯥꯝꯁꯦ ꯍꯧꯖꯤꯛꯀꯤ ꯅꯥꯒꯥ ꯈꯛꯇ ꯅꯠꯇꯦ꯫ ꯃꯁꯤꯒꯤ ꯃꯇꯥꯡꯗꯗꯤ ꯑꯩꯈꯣꯏ ꯂꯩꯃꯤꯟꯅꯔꯤꯕ ꯑꯩꯈꯣꯏꯒꯤ ꯃꯦꯖꯣꯔꯤꯇꯤ ꯑꯣꯏꯔꯤꯕ ꯑꯩꯈꯣꯏ ꯏꯆꯤꯟ ꯏꯅꯥꯎ ꯃꯩꯇꯩꯁꯤꯡꯒꯤ ꯏꯟꯇꯦꯂꯦꯛꯆꯨꯋꯦꯜ ꯃꯌꯥꯝꯁꯤꯡꯁꯨ, ꯂꯩꯔꯤꯕ ꯁꯪꯁꯊꯥꯟ ꯄꯨꯝꯅꯃꯛꯁꯨ ꯃꯁꯤ ꯍꯥꯠꯂꯤꯕꯁꯤ ꯑꯩꯈꯣꯏ ꯃꯅꯤꯄꯨꯔ ꯃꯆꯥ ꯑꯃꯅꯦꯅ ꯌꯦꯡꯉꯤ꯫ ꯃꯗꯨꯒꯤ ꯑꯗꯣꯝꯗ ꯌꯦꯡꯉꯒ ꯇꯧꯔꯤꯕ ꯄꯨꯝꯅꯃꯛ ꯑꯁꯤ, ꯀꯨꯀꯤꯅ ꯇꯧꯔꯛꯏꯕ ꯄꯨꯝꯅꯃꯛꯁꯤ ꯍꯧꯖꯤꯛ ꯑꯩꯈꯣꯏꯅ ꯄꯥꯔꯇꯤꯀꯨꯂꯔ ꯑꯣꯏꯅ ꯀꯣꯟꯁꯥꯈꯨꯟꯒꯤ ꯔꯦꯡꯃꯩ, ꯑꯩꯈꯣꯏ ꯖꯦꯂꯤꯌꯥꯡꯔꯣꯡ ꯐꯨꯔꯨꯞꯀꯤ ꯍꯥꯏꯕ ꯋꯥꯅꯦꯕꯀꯣ, ꯑꯗꯨꯕꯨ ꯃꯅꯤꯄꯨꯔ ꯃꯆꯥꯅꯦꯕ꯫ ꯑꯗꯨꯅ ꯃꯗꯨꯒꯤ ꯐꯤꯂꯤꯡꯗ ꯍꯧꯖꯤꯛ ꯀꯟꯅ ꯁꯞꯄꯣꯔꯠ ꯇꯧꯔꯤ꯫ ꯑꯗꯨꯅ ꯃꯁꯤ ꯁꯞꯄꯣꯔꯠ ꯇꯧꯔꯛꯄ ꯃꯅꯤꯄꯨꯔ ꯄ꯭ꯔꯖꯥꯗ ꯂꯩꯔꯤꯕ ꯄꯨꯝꯅꯃꯛꯅ ꯁꯞꯄꯣꯔꯠ ꯇꯧꯔꯤꯕ ꯑꯗꯨꯗ ꯒꯣꯔꯃꯦꯟ ꯑꯣꯐ ꯃꯅꯤꯄꯨꯔꯁꯤꯅ ꯅꯦꯒ꯭ꯂꯦꯛ ꯇꯧꯔꯒ ꯀꯩꯒꯨꯝꯕ ꯑꯦꯛꯁꯟ ꯑꯃꯐꯥꯎ ꯂꯧꯕꯤꯗ꯭ꯔꯕ, ꯒꯣꯔꯃꯦꯟ ꯑꯣꯐ ꯏꯟꯗꯤꯌꯥꯅ ꯂꯧꯕꯤꯗ꯭ꯔꯕ ꯃꯇꯝꯁꯤꯗꯗꯤ ꯍꯥꯏꯔꯤꯕ ꯑꯁꯤ ꯑꯁꯥꯝꯗ, ꯅꯥꯒꯥꯂꯦꯟꯗ ꯃꯁꯤꯒꯤ ꯁ꯭ꯄ꯭ꯔꯦꯗ ꯇꯧꯔꯛꯂꯣꯏ ꯍꯥꯏꯕ ꯉꯝꯗꯦ꯫ ꯑꯗꯨ ꯃꯇꯝꯗ ꯍꯧꯖꯤꯛ ꯑꯩꯅ ꯍꯥꯏꯗꯨꯅꯤ, ꯅꯥꯒꯥꯒꯤ ꯁꯣꯂꯤꯗꯔꯤꯇꯤ ꯑꯃꯈꯛ ꯎꯠꯂꯛꯀꯅꯦꯕꯀꯣ, ꯑꯁꯥꯝꯗ ꯂꯩꯕꯁꯨ, ꯅꯥꯒꯥꯂꯦꯟꯗ ꯂꯩꯕꯁꯨ꯫ ꯃꯁꯤ ꯇꯧꯔꯛꯄ ꯃꯇꯝꯁꯤꯗ ꯑꯩꯈꯣꯏ ꯑꯄꯨꯟꯕꯒꯤ ꯑꯃꯈꯛ ꯂꯥꯛꯄ ꯃꯇꯝꯁꯤꯗ ꯃꯁꯤꯒꯤ ꯂꯧꯗ꯭ꯔꯤꯉꯩꯗ ꯒꯣꯔꯃꯦꯟ ꯑꯣꯐ ꯃꯅꯤꯄꯨꯔ ꯑꯃꯁꯨꯡ ꯒꯣꯔꯃꯦꯟ ꯑꯣꯐ ꯏꯟꯗꯤꯌꯥꯅ ꯑꯊꯨꯕ ꯃꯇꯝꯗ ꯍꯥꯏꯔꯤꯕꯁꯤ ꯖꯁꯇꯤꯁ ꯄꯨꯊꯣꯛꯄꯤꯅꯕꯒꯤꯗꯃꯛꯇ ꯃꯁꯤ ꯊꯕꯛ ꯄꯥꯏꯈꯠꯍꯟꯅꯤꯡꯉꯤ ꯍꯥꯏꯕꯁꯦ ꯑꯍꯥꯟꯕ ꯔꯥꯎꯟꯁꯤꯗ ꯑꯩ ꯊꯝꯖꯒꯦ꯫ Thank you so much, ꯑꯣꯖꯥ꯫ ꯃꯊꯪꯒꯤ ꯋꯥꯍꯪ ꯑꯁꯤ ꯑꯩꯍꯥꯛ ꯑꯣꯖꯥ ꯅꯣꯟꯗꯣ ꯂꯨꯋꯥꯡ ꯂꯥꯛꯆꯒꯦ꯫ ꯑꯣꯖꯥ, ꯍꯧꯖꯤꯛꯀꯤ ꯂꯩꯔꯤꯕ ꯀꯣꯟꯐ꯭ꯂꯤꯛꯁꯦ, ꯃꯅꯤꯄꯨꯔꯒꯤ ꯏꯔꯥꯡꯁꯦ ꯍꯥꯟꯅ ꯑꯣꯔꯤꯖꯤꯟꯒꯤ ꯃꯩꯇꯩ ꯀꯨꯀꯤ ꯃꯦ 3, 2023 ꯑꯗꯨꯗꯒꯤ ꯍꯦꯟꯅ ꯂꯨꯁꯤꯟꯕ, ꯌꯥꯝꯅ ꯀꯣꯝꯄ꯭ꯂꯦꯛꯁ ꯑꯣꯏꯕ ꯁꯤꯆꯨꯋꯦꯁꯟ ꯑꯣꯔ ꯀꯣꯟꯐ꯭ꯂꯤꯛ ꯔꯣꯝꯗ ꯆꯪꯁꯤꯜꯂꯛꯂꯦ ꯍꯥꯏꯅ ꯂꯧꯒꯗꯧꯔꯤꯕ꯭ꯔꯥ, ꯑꯣꯖꯥ? ꯍꯧꯖꯤꯛꯁꯤ ꯂꯨꯁꯜꯂꯛꯏꯅꯦ꯫ ꯌꯥꯝ ꯃꯅꯤꯄꯨꯔꯒꯤ ꯁꯤꯆꯨꯋꯦꯁꯟꯁꯦ ꯁꯨꯝ ꯁꯨꯝ ꯂꯨꯁꯜꯂꯛꯏꯅꯦꯕ꯫ ꯃꯌꯥꯝꯗꯤ ꯅꯣꯡꯃꯩ ꯃꯈꯣꯟ ꯇꯥꯔꯒ, ꯕꯣꯝ ꯃꯈꯣꯟ ꯇꯥꯔꯒ, ꯑꯗꯒꯤ ꯑꯅꯥ ꯑꯌꯦꯛ ꯑꯁꯣꯛ ꯑꯄꯟ ꯍꯣꯁꯄꯤꯇꯥꯜꯗ ꯈꯔ ꯈꯔ ꯑꯦꯝꯕꯨꯂꯦꯟꯁꯀ ꯈꯣꯡꯉꯒ ꯄꯨꯔꯛꯑꯀꯥꯟꯗꯅ ꯏꯔꯥꯡꯁꯦ ꯌꯥꯝ ꯀꯟꯕ ꯑꯣꯏꯅ ꯀꯩꯅꯣ ꯇꯧꯔꯤꯅꯦꯕ꯫ ꯍꯧꯖꯤꯛꯁꯤ ꯂꯨꯁꯜꯂꯛꯇꯅꯅꯦꯕ꯫ ꯍꯥꯟꯅꯒꯤ ꯅꯣꯡꯃꯩ ꯀꯥꯞꯅꯕꯁꯤꯗꯤ ꯀꯨꯀꯤꯁꯤ ꯀꯩꯝꯇ ꯋꯥꯗꯦ, ꯃꯣꯏ ꯀꯩꯝ ꯃꯋꯥ ꯂꯧꯕꯤꯗꯦ꯫ ꯅꯣꯡꯃꯩ ꯀꯥꯞꯅꯕ ꯃꯣꯏꯅ ꯀꯥꯞꯄ, ꯑꯩꯈꯣꯏꯒꯤ ꯁꯣꯂꯣꯝꯗꯒꯤ ꯌꯦꯜꯍꯧꯃꯤꯅ ꯀꯥꯞꯄ ꯈꯣꯠꯄ ꯃꯌꯥꯝꯁꯦꯀꯣ, ꯁꯣꯛꯅꯕ ꯈꯣꯠꯅꯕ ꯁꯤꯟꯅꯕ ꯃꯣꯏ ꯀꯩꯁꯨ ꯇꯦꯡꯊꯥ ꯅꯥ ꯑꯣꯏꯕꯤꯗꯦꯕ꯫ ꯍꯧꯖꯤꯛ ꯏꯔꯥꯡꯁꯦ ꯇꯞ ꯇꯞꯅ ꯑꯩꯈꯣꯏꯒꯤ ꯃꯈꯣꯜ ꯊꯣꯛꯇꯅ ꯇꯧꯅꯔꯛꯄ ꯍꯟꯗꯛꯀꯤꯁꯤꯅꯀꯣ, ꯍꯥꯟꯅ ꯃꯈꯣꯟꯗ ꯇꯧꯅꯕ ꯂꯥꯟ, ꯃꯈꯣꯟ ꯌꯥꯝ ꯍꯧꯅꯔꯒ ꯇꯧꯅꯕ ꯂꯥꯟ, ꯍꯟꯗꯛꯅ ꯃꯈꯣꯟ ꯌꯥꯎ ꯌꯥꯎꯒ ꯇꯧꯅꯕꯅꯦꯕ꯫ ꯏꯀꯣꯅꯣꯃꯤꯛ ꯕ꯭ꯂꯣꯀꯦꯠ ꯇꯧꯕꯗ ꯃꯁꯤ ꯋꯥꯔꯛꯇꯅ ꯃꯣꯏꯁꯤ, ꯃꯣꯏ ꯈꯣꯡꯉꯛꯑꯕꯅꯤꯀꯣ, ꯋꯥꯔꯛꯄꯒꯤ ꯆꯩꯅꯥꯗꯣ ꯐꯥꯎꯗꯅꯅꯦ ꯍꯧꯖꯤꯛ ꯃꯣꯏ ꯂꯥꯡꯉꯛꯏꯁꯦ꯫ ꯍꯥꯟꯅꯗꯤ ꯅꯣꯡꯃꯩ ꯀꯥꯞꯅꯕ ꯃꯤꯁꯤꯅ ꯃꯣꯏ ꯀꯩꯁꯨ ꯍꯥꯏꯗꯦꯕ꯫ ꯑꯗꯨꯅ ꯂꯥꯟꯁꯦ ꯂꯨꯁꯜꯂꯛꯏꯅꯦꯕ꯫ ꯂꯨꯁꯜꯂꯛꯏꯁꯤ ꯀꯩꯅꯣ ꯍꯥꯏꯀꯥꯟꯗ ꯃꯣꯏꯔꯣꯝꯗꯅ ꯈꯔ ꯍꯦꯟꯅ ꯂꯨꯁꯜꯂꯦ, ꯋꯥꯔꯦ꯫ ꯃꯇꯝ ꯑꯃꯗꯅ ꯃꯣꯏꯅ ꯕꯣꯝ ꯇꯣꯞ ꯄꯩꯔꯒ ꯄꯪꯀꯥꯞꯇ ꯀꯥꯞꯄꯗ ꯇꯝꯄꯥꯛꯂꯣꯝꯗ ꯈꯔꯒ ꯋꯥꯕ ꯈꯣꯠꯄ, ꯅꯥꯒꯥꯔꯣꯝꯗ ꯈꯔ ꯇꯧꯕꯒ ꯇꯧꯔꯦ꯫ ꯍꯧꯖꯤꯛ ꯃꯣꯏ ꯌꯥꯝ ꯋꯥꯔꯦ꯫ ꯑꯗ ꯑꯩꯅ ꯉꯛꯏꯁꯦ ꯃꯣꯏꯗ, ꯌꯥꯝꯅ ꯉꯛꯄ ꯍꯥꯏꯒꯗ꯭ꯔꯥ, ꯅꯣꯛꯅꯤꯡꯕ ꯍꯥꯏꯕ ꯑꯃꯗꯤ ꯂꯩꯀꯣ꯫ ꯀꯩꯅꯣ ꯍꯥꯏꯀꯥꯟꯗ ꯃꯣꯏ ꯁꯦꯄꯔꯦꯠ ꯑꯦꯗꯃꯤꯅꯤꯁꯇ꯭ꯔꯦꯁꯟ ꯇꯥꯜꯂꯤ꯫ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯃꯣꯏꯁꯤ ꯁꯦꯄꯔꯦꯠ ꯑꯦꯗꯃꯤꯅꯤꯁꯇ꯭ꯔꯦꯁꯟ ꯐꯪꯉꯒ ꯀꯌꯥꯝ ꯋꯥꯒꯗꯒꯦꯁꯦ ꯈꯪꯗꯦꯕ꯫ ꯌꯦꯡꯕꯤꯌꯣꯕ, ꯍꯧꯖꯤꯛꯁꯤ ꯁꯦꯄꯔꯦꯠ ꯑꯦꯗꯃꯤꯅꯤꯁꯇ꯭ꯔꯦꯁꯟ ꯅꯠꯇꯕ ꯐꯪꯕ ꯅꯠꯇ꯭ꯔꯤꯕ꯫ ꯑꯩꯈꯣꯏ ꯍꯧꯖꯤꯛ ꯍꯧꯖꯤꯛꯁꯤ ꯅꯥꯒꯥꯒ ꯃꯩꯇꯩꯒꯅ ꯏꯀꯣꯅꯣꯃꯤꯛ ꯕ꯭ꯂꯣꯀꯦꯠ ꯍꯥꯏꯐꯦꯠꯇꯪ ꯇꯧꯕꯗ ꯃꯣꯏꯁꯤ ꯈꯥꯡ ꯂꯥꯛ ꯉꯝꯗꯅ ꯗꯤꯜꯂꯤꯗ ꯑꯃꯨꯛ ꯆꯦꯟ, ꯃꯤꯖꯣꯔꯥꯝꯗ ꯑꯃꯨꯛ ꯆꯦꯟ, ꯑꯃꯗ ꯑꯃꯨꯛ ꯆꯦꯟ, ꯑꯃꯗ ꯑꯃꯨꯛ ꯆꯦꯟ ꯇꯧꯔꯤꯅꯦꯕ, ꯈꯥꯡꯕ ꯉꯝꯃꯛꯇꯗꯅ꯫ ꯁꯦꯄꯔꯦꯠ ꯑꯦꯗꯃꯤꯅꯤꯁꯇ꯭ꯔꯦꯁꯟ ꯂꯧꯈ꯭ꯔꯦ ꯈꯜꯂꯁꯤ, ꯂꯧꯁꯨ ꯍꯔꯥꯎ ꯍꯔꯥꯎ ꯄꯤꯅꯗꯧ ꯅꯠꯇꯕꯅꯤꯅ ꯁꯦꯠꯇꯠꯅꯗꯣꯏꯅꯤꯅ, ꯃꯣꯏꯅ ꯐꯪꯈꯤꯕ ꯃꯤꯀꯨꯞꯇꯗꯤ ꯁꯤꯒꯤ ꯂꯝꯕꯤ ꯊꯤꯡꯕꯁꯤ ꯄꯨꯡꯊꯤꯡ ꯊꯤꯡꯉꯛꯇꯣꯏꯅꯦ ꯃꯥꯏꯀꯩ ꯃꯔꯤꯃꯛꯇ꯫ ꯄꯨꯔꯥ ꯆꯔꯥ ꯍꯦꯟꯁꯤꯅꯤ, ꯃꯊ꯭ꯋꯥꯏ ꯃꯥꯡꯗꯣꯏꯅꯤ ꯂꯣꯏꯅꯃꯛ꯫ ꯑꯗꯨꯅ ꯑꯩꯗꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯑꯩꯈꯣꯏꯒꯤ ꯀꯨꯀꯤꯒꯤ CSO ꯂꯨꯆꯤꯡꯕꯁꯤꯡ, ꯑꯗꯒꯤ ꯃꯣꯏ ꯈꯨꯠꯂꯥꯏ ꯄꯥꯏꯕꯁꯤꯡ, ꯑꯗꯒꯤ ꯈꯔ ꯀꯩꯅꯣꯒꯤ ꯄꯣꯂꯤꯇꯤꯀꯦꯜ ꯂꯤꯗꯔꯁꯤꯡꯁꯦ ꯃꯣꯏ ꯈꯨꯟꯖꯥꯁꯤꯡꯅ ꯐꯨꯕ ꯍꯧꯕ ꯌꯥꯔꯦꯅ ꯂꯧ ꯌꯥꯏ꯫ ꯀꯩꯒꯤꯅꯣ ꯌꯥꯝ ꯊꯤ ꯋꯥꯅꯦꯕ꯫ ꯍꯧꯖꯤꯛ ꯍꯥꯏꯐꯦꯠꯇꯪ ꯃꯣꯏꯒꯤꯗ ꯃꯊꯛꯇ ꯏꯀꯅꯃꯤ ꯕ꯭ꯂꯣꯀꯦꯠ ꯇꯧꯕ, ꯑꯩꯈꯣꯏ ꯄꯣꯠ ꯆꯩ ꯄꯨꯁꯤꯟꯕ ꯊꯤꯡꯕꯁꯦ ꯅꯥꯒꯥꯒ, ꯁꯤ ꯌꯥꯝ ꯀꯟꯅ ꯊꯤꯡꯕ ꯅꯠꯇꯦꯀꯣ꯫ ꯌꯥꯝ ꯀꯟꯅ ꯊꯤꯡꯕ ꯅꯠꯇ꯭ꯔꯤꯕ ꯁꯤꯐꯥꯎꯗ꯫ ꯍꯥꯏꯐꯦꯠꯇꯪ ꯁꯨꯝ ꯈꯪꯍꯟꯒꯦ, ꯍꯟꯇꯣꯔꯛꯄ꯭ꯔꯥ ꯌꯦꯡꯒꯦ, ꯃꯣꯏꯁꯤ ꯃꯌꯥꯝꯗ ꯁꯥꯟꯇꯤꯒꯤ ꯂꯝꯕꯤꯗ ꯂꯥꯛꯄ꯭ꯔꯥ ꯌꯦꯡꯒꯦ, ꯑꯗꯒꯤ ꯏꯪ ꯇꯞꯄ ꯐꯤꯕꯝ ꯑꯃꯗ ꯂꯥꯛꯅꯕ ꯍꯣꯠꯅꯖꯕ꯭ꯔꯥ ꯌꯦꯡꯒꯦ, ꯃꯣꯏ ꯋꯥꯈꯜ ꯇꯥꯔꯛꯄ꯭ꯔꯥ ꯌꯦꯡꯒꯦ, ꯑꯆꯨꯝꯕ ꯂꯝꯕꯤ ꯑꯃꯗ ꯂꯥꯛꯑꯒ ꯃꯣꯏꯅ ꯇꯧꯔꯨꯕ ꯑꯔꯥꯟ ꯑꯍꯨꯏ ꯃꯌꯥꯝꯗꯣ ꯁꯣꯏꯈ꯭ꯔꯦ ꯂꯥꯟꯈ꯭ꯔꯦꯒ ꯍꯥꯏꯔꯛꯄ꯭ꯔꯥ ꯌꯦꯡꯒꯦ ꯀꯥꯏꯅ ꯍꯥꯏꯐꯦꯠ ꯆꯥꯡꯌꯦꯡ ꯑꯣꯏꯅ ꯃꯩꯇꯩꯒ ꯅꯥꯒꯥꯒ ꯊꯤꯡꯕꯁꯤꯗ ꯑꯁꯨꯛ ꯌꯥꯝ ꯋꯥꯗꯅ ꯈꯣꯡꯗꯅ ꯃꯣꯏꯅ ꯑꯩꯈꯣꯏꯒꯤ ꯂꯣꯟꯗ ꯍꯥꯏ ꯈꯥꯕꯤ ꯈꯥꯏꯔꯧ ꯈꯪꯗꯅ ꯆꯦꯟꯕꯒ ꯍꯥꯏꯗꯣ, ꯃꯥꯏꯀꯩ ꯁꯂꯥꯏ ꯈꯪꯗꯅ ꯆꯦꯟꯗꯅ ꯆꯠꯇꯅ ꯙꯔꯃ ꯂꯨꯆꯤꯡꯕ ꯑꯃꯨꯛꯅ ꯑꯃꯗ ꯑꯃꯨꯛꯅ ꯑꯃꯗ ꯑꯃꯨꯛ ꯇꯧ, ꯗꯤꯜꯂꯤꯒ ꯆꯠꯇꯅ ꯈꯣꯠ ꯇꯧꯔꯤꯁꯦ꯫ ꯁꯤ ꯁꯦꯄꯔꯦꯠ ꯑꯦꯗꯃꯤꯅꯤꯁꯇ꯭ꯔꯦꯁꯟ ꯐꯪꯉꯗꯤ ꯁꯤꯒꯨꯝꯕ 10 ꯇꯥꯏꯝꯁ ꯍꯦꯟꯅ ꯋꯥꯗꯣꯏꯅꯦ ꯃꯣꯏ꯫ ꯁꯤꯗꯒꯤ ꯍꯦꯟꯅ 10 ꯇꯥꯏꯝꯁ ꯍꯦꯟꯅ ꯄꯣꯠ ꯐꯪꯉꯣꯏꯕ꯫ ꯁꯦꯄꯔꯦꯠ ꯑꯦꯗꯃꯤꯅꯤꯁꯇ꯭ꯔꯦꯁꯟ ꯐꯪ ꯇꯥꯔꯗꯤ ꯃꯌꯥꯝꯗꯣ ꯂꯣꯏ ꯁꯥꯎꯅꯗꯣꯏꯅꯤꯅꯦꯀꯣ꯫ ꯅꯥꯒꯥꯁꯨ ꯁꯥꯎꯗꯣꯏ, ꯀꯨꯀꯤ ꯁꯣꯝ ꯂꯣꯏ ꯌꯦꯜꯂꯣ ꯃꯤ ꯃꯌꯥꯝ, ꯑꯗꯒꯤ ꯁꯣꯝꯗ ꯂꯩꯃꯤꯟꯅꯩ ꯃꯌꯥꯝ ꯁꯥꯎꯗꯣꯏꯅꯤꯅ꯫ ꯑꯗꯨꯗꯗꯤ ꯃꯣꯏ ꯀꯔꯤ ꯆꯥꯔ ꯍꯤꯡꯗꯣꯔꯤ? ꯃꯣꯏ ꯁꯤꯔꯣꯏ ꯁꯤꯔꯣꯏꯗ꯭ꯔꯥ? ꯑꯗꯨꯅ ꯍꯧꯖꯤꯛ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯥꯡꯕꯨꯁꯤꯡꯒꯤ ꯂꯤꯗꯔꯁꯤꯡꯁꯦ, ꯃꯁꯤ ꯑꯩ ꯀꯨꯀꯤꯖꯣꯁꯤꯡꯒꯤ ꯈꯨꯟꯖꯥꯁꯤꯡꯅ ꯐꯨꯕ ꯍꯧꯕ ꯌꯥꯔꯦ ꯈꯜꯂꯦꯕ꯫ ꯍꯦꯛ ꯐꯨꯍꯧꯗꯕ ꯃꯣꯏ, ꯃꯣꯏꯗ ꯍꯦꯛ ꯋꯥꯠꯍꯧꯗꯕ, ꯋꯥꯗꯣꯏꯁꯤ ꯀꯨꯀꯤꯖꯣꯒꯤ ꯄ꯭ꯔꯖꯥ, ꯆꯝꯖꯔꯕ ꯄ꯭ꯔꯖꯥ ꯃꯌꯥꯝꯗꯨꯅꯦꯕ꯫ ꯃꯣꯏꯗꯤ ꯗ꯭ꯔꯒ ꯃꯅꯤꯗꯒꯤ ꯇꯣꯉꯥꯟ ꯇꯣꯉꯥꯟꯕ, ꯑꯗꯒꯤ ꯅꯣꯡꯃꯩ ꯄꯥꯏꯕ ꯀꯥꯡꯕꯨꯁꯤꯡꯒ ꯁꯝꯅꯕ ꯀꯥꯡꯕꯨꯅꯤꯅ, ꯃꯣꯏ ꯂꯨꯆꯤꯡꯕꯁꯤꯡꯁꯤꯒ CSOꯕꯨ ꯑꯣꯏꯔꯣ, ꯄꯣꯂꯤꯇꯤꯀꯦꯜ ꯂꯤꯗꯔꯕꯨ ꯑꯣꯏꯔꯣ, ꯃꯣꯏꯗꯤ ꯄꯩꯁꯥꯗꯣ ꯄꯥꯏꯅꯔꯝꯃꯤꯅ, ꯑꯦꯔꯣꯄ꯭ꯂꯦꯟꯗ ꯆꯠꯇꯅ, ꯑꯦꯔꯣꯄ꯭ꯂꯦꯟꯗ ꯀꯥꯔꯒꯣꯗ ꯀꯩꯅꯣ ꯈꯪꯗꯦ, ꯑꯃꯗ ꯈꯪꯗꯦ, ꯄꯣꯔꯛꯇꯅ ꯈꯣꯠꯇꯅ, ꯃꯤꯖꯣꯔꯥꯝꯗ ꯑꯃꯨꯛ ꯇꯥꯔꯕꯅꯤ ꯈꯪꯗꯦ, ꯃꯤꯖꯣꯔꯥꯝꯗꯩ ꯆꯠꯄꯅꯤ ꯈꯪꯗꯦ, ꯇꯧꯔ ꯃꯣꯏꯗꯤ ꯈꯔ ꯍꯤꯡꯈꯤꯕ ꯌꯥꯏꯑꯕ꯫ ꯑꯗꯨꯒ ꯑꯇꯩ ꯈꯨꯟꯖꯥꯁꯤꯡꯗꯤ ꯀꯔꯤꯗ ꯆꯠꯇꯣꯔꯤꯒꯦ ꯂꯝꯕꯤꯁꯦ? ꯂꯝꯕꯤ ꯐꯥꯎꯕ ꯌꯥꯔꯣꯏꯗꯣꯏꯅꯤꯀꯣ꯫ ꯑꯥꯔꯃꯤ ꯑꯣꯏꯒꯦꯔꯥ, ꯑꯃ ꯑꯣꯏꯒꯦꯔꯥ, ꯁꯦꯄꯔꯦꯠ ꯑꯦꯗꯃꯤꯅꯤꯁꯇ꯭ꯔꯦꯁꯟ ꯇꯥꯈ꯭ꯔꯕꯗꯤ, ꯍꯣꯏ, ꯆꯍꯤ 5-10 ꯃꯇꯨꯡꯗꯗꯤ ꯀꯣꯟꯅ ꯌꯥꯅꯔꯛꯄ ꯌꯥꯏ꯫ ꯍꯦꯛꯇ ꯃꯗꯨꯗꯤ ꯃꯩ ꯆꯥꯛꯅꯗꯅ ꯁꯦꯄꯔꯦꯠ ꯑꯦꯗꯃꯤꯅꯤꯁꯇ꯭ꯔꯦꯁꯟꯒ ꯄꯤꯈ꯭ꯔꯦ ꯍꯥꯏ ꯀꯥꯟꯗꯗꯤ ꯁꯥꯎꯅꯗꯅ ꯂꯝꯕꯤꯁꯦ ꯄꯨꯔꯥ ꯊꯤꯡꯗꯣꯏꯅꯦ, ꯋꯥꯇꯔ ꯇꯥꯏꯠ ꯀꯝꯄꯥꯔꯠꯃꯦꯟ, ꯏꯌꯥꯔ ꯇꯥꯏꯠ ꯀꯝꯄꯥꯔꯠꯃꯦꯟꯗ ꯂꯩꯗꯣꯏꯅꯤ꯫ ꯀꯔꯤꯝꯇ ꯐꯥꯎꯅꯗ ꯆꯤꯛ ꯃꯣ ꯂꯥꯎꯗꯅ꯫ ꯑꯗꯨ ꯃꯣꯏ ꯂꯣꯏ ꯁꯤꯔꯣꯏꯗ꯭ꯔꯕ ꯀꯨꯀꯤꯖꯣꯁꯤꯡꯁꯦ? ꯑꯗꯨꯅ ꯀꯨꯀꯤꯖꯣꯒꯤ ꯂꯤꯗꯔꯁꯤꯡ, CSO ꯂꯤꯗꯔꯁꯤꯡꯅ, ꯄꯣꯂꯤꯇꯤꯀꯦꯜ ꯂꯤꯗꯔꯁꯤꯡꯅ, ꯈꯨꯠꯂꯥꯏ ꯄꯥꯏꯕ ꯂꯤꯗꯔ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯦ ꯀꯨꯀꯤ ꯄ꯭ꯔꯖꯥꯁꯤꯡ ꯍꯥꯠꯀꯦꯅ ꯍꯣꯠꯅꯔꯤꯅꯦꯕ꯫ ꯑꯗꯨꯅ ꯆꯝꯖꯔꯕ ꯀꯨꯀꯤ ꯄ꯭ꯔꯖꯥꯁꯤꯡꯅ ꯃꯊ꯭ꯋꯥꯏ ꯍꯤꯡꯅꯤꯡ ꯇꯥꯔꯗꯤ ꯅꯈꯣꯏꯒꯤ ꯈꯨꯠꯂꯥꯏ ꯄꯥꯏꯕ ꯂꯥꯜꯍꯧꯕꯁꯤꯡ, ꯑꯗꯩ ꯅꯈꯣꯏꯒꯤ ꯄꯣꯂꯤꯇꯤꯀꯦꯜ ꯂꯤꯗꯔꯁꯤꯡ, ꯃꯔꯨꯑꯣꯏꯅ MLA ꯑꯣꯏꯔꯤꯕꯁꯤꯡ, ꯑꯗꯨꯒ ꯅꯈꯣꯏꯒꯤ CSO ꯂꯤꯗꯔꯁꯤꯡ, ꯁꯤ ꯃꯔꯨꯑꯣꯏ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯃꯌꯥꯝꯗꯣ, ꯃꯗꯨꯒꯤ ꯃꯊꯛꯇ ꯅꯣꯏ ꯍꯧꯖꯤꯛ ꯏꯍꯧ ꯍꯧꯕ ꯃꯇꯝ ꯌꯧꯔꯦꯁꯦ ꯑꯩ ꯑꯍꯥꯟꯕ ꯑꯃ ꯍꯥꯏꯖꯒꯦꯕ꯫ ꯑꯗꯩ ꯑꯅꯤꯁꯨꯕꯗ, ꯑꯩꯈꯣꯏꯒꯤ ꯍꯧꯖꯤꯛꯀꯤ ꯃꯅꯤꯄꯨꯔꯗ ꯁꯤꯒꯤ ꯏꯔꯥꯡꯁꯤ ꯁꯨꯝ ꯀꯜꯂꯛꯑꯒꯗꯤ, ꯃꯥꯏ ꯃꯥꯒꯤ "Blood is thicker than water" ꯍꯥꯏꯕ ꯑꯃ ꯂꯩ꯫ ꯏ ꯑꯁꯤꯅ ꯏꯁꯤꯡꯗꯩ ꯍꯦꯟꯅ ꯀꯨꯡꯉꯦ ꯍꯥꯏꯁꯦ꯫ ꯑꯥꯔꯊꯗꯤ ꯀꯩꯅꯣ ꯍꯥꯏ ꯀꯥꯟꯗ, ꯏꯁꯤꯡꯗꯩ ꯍꯦꯟꯅ ꯀꯨꯡꯉꯦ ꯍꯥꯏꯁꯦ ꯀꯩꯅꯣ? ꯏ ꯃꯔꯤ ꯑꯁꯤ ꯈꯤꯇꯪ ꯇꯥꯕꯗ ꯁꯥꯎꯅꯅꯦꯕ꯫ ꯁꯦ ꯑꯩꯈꯣꯏꯒꯤ ꯕꯪꯒ꯭ꯂꯥꯗꯦꯁꯇ ꯃꯩꯇꯩ ꯈꯔ ꯑꯥꯗ ꯇꯥꯊꯤ ꯇꯥꯑꯣꯏꯅ ꯇꯧꯕꯤꯔꯦ ꯍꯥꯏꯕꯗ ꯁ꯭ꯋꯥꯏꯗ ꯃꯗꯨꯒꯤ ꯅꯨꯡꯉꯥꯏꯇꯕ ꯄꯦꯟꯗꯕ ꯑꯃ ꯐꯥꯎꯅꯅꯦꯕ꯫ ꯕꯔꯃꯥꯗ ꯇꯧꯔꯦ, ꯃ꯭ꯌꯥꯟꯃꯥꯔꯗ ꯇꯧꯔꯦ ꯍꯥꯏꯁꯨ ꯄꯦꯟꯅꯗꯕ ꯂꯩ꯫ ꯑꯗꯨꯅ ꯏꯁꯤ ꯏꯁꯤꯡꯗꯦꯟ ꯀꯨꯡꯉꯦ ꯍꯥꯏꯁꯦ꯫ ꯑꯗꯨꯅꯤ꯫ ꯑꯗꯨꯃꯥꯏꯅ ꯇꯧꯗꯅ ꯍꯧꯖꯤꯛ ꯁꯣꯝꯗꯁꯨ ꯅꯥꯒꯥꯒꯤ ꯁꯨꯝ ꯁꯥꯎꯕꯒꯤ ꯆꯥꯡꯁꯤ ꯍꯦꯟꯒꯠ ꯇꯥꯔꯗꯤ ꯃꯤꯒꯤ ꯅꯥꯒꯥꯂꯦꯟꯗ ꯂꯩꯕ ꯃꯌꯥꯝꯁꯨ ꯇꯧꯕ ꯇꯥꯕꯅꯤ꯫ ꯃꯣꯏ ꯃꯤꯖꯣꯔꯥꯝꯗ ꯃꯤꯆꯪ ꯈꯣꯝꯃꯨꯒꯦ ꯈꯪꯗꯦ, ꯃ꯭ꯌꯥꯟꯃꯥꯔꯗ ꯈꯣꯝꯃꯨꯕꯗꯨꯅ ꯑꯃꯅꯤꯀꯣ꯫ ꯑꯗꯨꯅ ꯅꯥꯒꯥꯂꯦꯟꯒꯤ ꯗꯤꯄꯨꯇꯤ CMꯅ ꯃꯅꯤꯄꯨꯔꯒꯤ ꯏꯔꯥꯡꯁꯤ ꯀꯩꯅꯣ ꯍꯥꯏ ꯀꯥꯟꯗ ꯅꯥꯒꯥꯒ ꯀꯨꯀꯤ ꯈꯠꯅꯕꯁꯦ ꯃꯄꯨꯡꯗ ꯑꯗꯨꯅꯤꯀꯣ, ꯃꯩꯇꯩꯒ ꯀꯨꯀꯤ ꯈꯠꯅꯕꯗꯨ ꯅꯠꯇꯦ ꯃꯥꯒꯤ ꯋꯥꯔꯤꯁꯤꯅ꯫ ꯅꯥꯒꯥꯒ ꯀꯨꯀꯤ ꯈꯠꯅꯕꯁꯤ ꯑꯁꯣꯝ ꯅꯥꯒꯥꯂꯦꯟꯗ ꯌꯧꯔꯛꯇꯅꯕ ꯍꯣꯠꯅꯅꯤ ꯍꯥꯏꯁꯦ꯫ ꯃꯥ ꯌꯧꯔꯛꯀꯅꯤ ꯍꯥꯏꯕꯒꯤ ꯃꯣꯏꯗ ꯀꯩꯅꯣꯒꯨꯝꯕ ꯈꯔ ꯅꯨꯡꯉꯥꯏꯇꯕ ꯏꯪꯒꯤꯠ ꯑꯃ ꯂꯩꯔꯦꯕ꯫ ꯏꯪꯒꯤꯠ ꯑꯃ ꯃꯣꯏꯗ ꯁꯣꯏꯗꯅ ꯂꯩꯔꯝꯃꯅꯦꯕ꯫ ꯑꯗꯨꯒ ꯉꯁꯤ ꯌꯧꯔꯛꯄ ꯌꯧꯔꯛꯇꯕꯁꯨ ꯃꯣꯏꯅ ꯀꯟꯅ ꯊꯤꯡꯕꯁꯨ ꯉꯝꯃꯣꯏ꯫ ꯃꯔꯝꯗꯤ ꯅꯥꯒꯥꯂꯦꯟꯒꯤ ꯑꯩꯈꯣꯏꯒꯤ ꯒꯣꯔꯃꯦꯟꯁꯤ ꯑꯩꯈꯣꯏꯒꯤ ꯀꯩꯅꯣꯒꯨꯝꯕ ꯑꯁꯥꯝꯒꯤ ꯍꯦꯃꯟꯇ ꯕꯤꯁ꯭ꯋꯥꯁ ꯇꯧꯅ NDAꯗ ꯂꯤꯡꯕ ꯅꯤꯄꯥ ꯑꯃ ꯅꯠꯇꯦꯕ꯫ ꯑꯁꯥꯝꯗꯁꯨ ꯇꯧꯒꯦ ꯇꯧꯒꯦ ꯇꯧꯗ ꯑꯁꯥꯝꯗꯗꯤ ꯑꯁꯥꯝ ꯒꯣꯔꯃꯦꯟꯅ ꯃꯇꯝ ꯆꯥꯅ ꯌꯥꯗꯦꯀꯣ ꯍꯥꯏꯕꯒ ꯇꯧꯋꯦꯕ꯫ ꯁꯤ ꯑꯁꯥꯝꯁꯦ ꯃꯅꯤꯄꯨꯔ ꯅꯠꯇꯦꯒ ꯍꯥꯏꯕ ꯅꯍꯥꯟꯋꯥꯏ ꯂꯩꯔꯝꯃꯤ꯫ ꯁꯤꯜꯆꯔ ꯍꯣꯁꯄꯤꯇꯥꯜꯗ ꯀꯨꯀꯤꯒꯤ ꯂꯥꯜꯍꯧꯕ, ꯀꯨꯀꯤ ꯖꯣꯒꯤ ꯂꯥꯜꯍꯧꯕ ꯈꯔ ꯖꯤꯔꯤꯕꯥꯝꯒꯤ ꯊꯧꯗꯣꯛꯇ ꯃꯤ ꯍꯥꯠꯄ, ꯑꯉꯥꯡꯒ ꯃꯃꯥꯒ ꯌꯥꯎ ꯇꯔꯨꯛ ꯍꯥꯠꯄꯒꯤ ꯅꯨꯃꯤꯠꯇꯣ, ꯑꯗ ꯁꯤꯕ ꯃꯣꯏ 10ꯗꯣ, ꯂꯥꯜꯍꯧꯕ 10ꯗꯣ, 10ꯔ 11ꯔ ꯀꯩꯅꯣ, ꯑꯗꯨꯒꯤ ꯑꯁꯤꯕ ꯍꯛꯆꯥꯡ ꯂꯧ ꯆꯠꯄꯗ ꯁꯤꯜꯆꯔꯒꯤ ꯃꯣꯔꯒꯇ ꯂꯧ ꯆꯠꯄꯗ ꯈꯔ ꯃꯣꯏ ꯋꯥꯖꯥꯎ ꯅꯨꯡꯖꯥꯎ ꯈꯔ ꯇꯧꯕꯗ ꯑꯁꯥꯝ ꯄꯨꯂꯤꯁꯅ ꯍꯥꯏꯔꯦ, "ꯑꯦ, ꯁꯤ ꯃꯐꯝꯁꯦ ꯃꯅꯤꯄꯨꯔ ꯅꯠꯇꯦ" ꯀꯥꯏꯅ ꯍꯥꯏꯔꯛꯄꯗꯒꯤ ꯍꯨ ꯂꯥꯎꯍꯜꯂꯦꯕ꯫ ꯁꯨꯃꯥꯏꯅ ꯑꯁꯥꯝꯗꯗꯤ ꯌꯥꯗꯦ ꯈꯪꯍꯜꯂꯦ꯫ ꯗ꯭ꯔꯒ ꯂꯂꯣꯟꯕꯒꯁꯨ ꯑꯃꯅꯤ ꯀꯞꯈꯥꯏꯗꯅ ꯈꯣꯠꯀꯥꯏꯗꯅ ꯇꯧꯗꯅꯀꯣ, ꯑꯁꯥꯝꯗꯗꯤ ꯁꯤꯒꯤ ꯐꯥꯎꯕꯗꯤ ꯌꯥꯔꯣꯏ ꯃꯣꯏ ꯈꯪꯍꯟꯈ꯭ꯔꯦꯕ꯫ ꯑꯗꯨꯃꯥꯏꯅ ꯑꯁꯥꯝꯒꯤ ꯒꯣꯔꯃꯦꯟꯗꯧꯅꯗꯤ ꯅꯥꯒꯥꯂꯦꯟ ꯒꯣꯔꯃꯦꯟꯁꯤ NDAꯗ ꯃꯄꯥꯡꯒꯜ ꯀꯟꯕ ꯑꯃꯗꯤ ꯑꯣꯏꯕ ꯅꯠꯇꯕꯅꯤꯅ, ꯅꯥꯒꯥꯂꯦꯟꯁꯤꯗꯤ ꯑꯗꯒꯤꯗꯤ ꯁꯦꯟꯇꯔꯅꯁꯨ ꯌꯥꯝ ꯁꯥꯟꯅꯅꯤꯡꯕ ꯖꯒꯥꯅꯤ꯫ NSCN-IMꯒꯤ ꯀꯩꯅꯣ ꯃꯐꯝꯁꯨ ꯑꯣꯏꯕꯅꯤꯅꯀꯣ꯫ ꯑꯗꯩ ꯃꯣꯏꯒꯤ NSCN-IMꯒꯤ ꯇꯣꯞ ꯂꯤꯗꯔ ꯅꯤꯄꯥꯟꯁꯨ ꯑꯦꯛꯁꯄꯦꯜ ꯇꯧꯔꯦ ꯍꯥꯏꯕꯒꯤ ꯄꯥꯎꯁꯨ ꯑꯃ ꯍꯥꯏꯐꯦꯠ ꯑꯗꯨꯅ ꯏꯁꯇꯔꯟ ꯐ꯭ꯔꯦꯡꯇ ꯌꯥꯎꯕ ꯀꯥꯡꯕꯨꯅꯤ꯫ ꯏꯁꯇꯔꯟ ꯐ꯭ꯔꯦꯡꯀꯤ ꯀꯥꯡꯕꯨ ꯃꯣꯏꯁꯦ ꯁꯨꯃꯥꯏꯅ ꯏꯁꯇꯔꯟ ꯐ꯭ꯔꯦꯡ, ꯅꯣꯔꯗꯔꯟ ꯐ꯭ꯔꯦꯡꯁꯤ ꯃꯣꯏꯒꯤ ꯅꯨꯡꯉꯥꯏꯅ ꯑꯦꯗꯃꯤꯅꯤꯁꯇ꯭ꯔꯦꯇꯤꯞ ꯀꯟꯚꯤꯅꯤꯌꯦꯟꯁ ꯑꯣꯏꯅꯕ ꯃꯣꯏꯒꯤ ꯃꯇꯝꯗꯨꯒꯤ NSCN-IMꯒꯤ ꯁꯦꯝꯈꯤꯕꯗ ꯏꯁꯇꯔꯟ ꯐ꯭ꯔꯦꯡꯇ ꯂꯩꯕ ꯀꯥꯡꯕꯨꯗꯨꯅ ꯎꯔꯈꯨꯜꯗ ꯂꯨꯠ ꯇꯧꯈꯤꯕ ꯈꯣꯠꯈꯤꯕ, ꯑꯗꯒꯤ ꯃꯣꯏꯒꯤ ꯃꯌꯥꯝ ꯑꯃ ꯆꯦꯟꯅꯕ ꯈꯣꯠꯅꯕ ꯇꯧꯕ ꯃꯌꯥꯝꯗꯨꯒꯤ ꯃꯇꯨꯡ ꯏꯟꯅ ꯃꯣꯏꯁꯤ ꯇꯥꯟꯊꯣꯛꯄꯅꯤ, ꯏꯁꯇꯔꯟ ꯐ꯭ꯔꯦꯡꯒꯤ ꯇꯥꯟꯊꯣꯛꯄꯅꯤ꯫ ꯏꯁꯇꯔꯟ ꯐ꯭ꯔꯦꯡꯁꯤꯅꯁꯨ ꯀꯩꯅꯣꯒ ꯑꯩꯈꯣꯏꯒꯤ PS ꯍꯥꯎꯀꯤꯞꯅ ꯂꯨꯆꯤꯡꯕ ꯀꯨꯀꯤ ꯂꯥꯜꯍꯧꯕꯗꯨꯒꯤ ꯀꯩꯅꯣꯒ ꯃꯥꯟꯅꯔꯦꯅ, ꯄꯨꯜꯂꯝꯃꯦ ꯈꯣꯠꯂꯝꯃꯦ ꯀꯥꯏꯅ ꯀꯩꯅꯣ ꯃꯥꯜꯂꯦ꯫ ꯃꯗꯨ KNOꯔ ꯑꯃ ꯑꯣꯏꯕꯅꯤ꯫ ꯑꯗꯨꯒ KNOꯒꯤ ꯄ꯭ꯔꯁꯤꯗꯦꯟꯗꯣ ꯀꯨꯀꯤ ꯅꯦꯁꯅꯦꯜ ꯑꯣꯔꯒꯅꯥꯏꯖꯦꯁꯟꯒꯤ ꯀꯩꯅꯣꯔ ꯑꯣꯏꯕꯅꯦ, ꯀꯥꯎꯔꯦ꯫ ꯑꯗꯨꯒꯤ PS ꯍꯥꯎꯀꯤꯞꯇꯣ ꯃꯥꯅꯦ, KNOꯒꯤ꯫ ꯑꯗꯨꯒꯤ ꯄꯨꯜꯂꯝꯃꯤ ꯈꯣꯠꯂꯝꯃꯤ ꯀꯥꯏꯅ ꯃꯣꯏꯅ ꯑꯃ ꯀꯩꯅꯣ NSCN-IMꯅ ꯀꯩꯅꯣ ꯇꯧꯔꯦ꯫ ꯀ꯭ꯂꯦꯔꯤꯐꯤꯀꯦꯁꯟ ꯂꯥꯛꯄ꯫ ꯃꯗꯨꯒꯤ ꯃꯣꯏꯗ ꯑꯃ ꯋꯥꯐꯝ ꯑꯃ ꯊꯝꯈ꯭ꯔꯦꯀꯣ꯫ ꯑꯗꯨꯅ ꯑꯃ ꯑꯣꯏꯔꯀꯥꯟꯗ ꯍꯧꯖꯤꯛ ꯀꯩꯅꯣꯗ ꯅꯥꯒꯥꯂꯦꯟꯗꯁꯨ ꯃꯁꯤꯒꯤ ꯀꯩꯅꯣꯁꯦ ꯁꯟꯗꯣꯔꯛꯀꯗ꯭ꯔꯥ, ꯁꯟꯗꯣꯔꯛꯇꯅꯕ ꯍꯣꯠꯅꯩ ꯍꯥꯏꯁꯦ꯫ ꯁꯟꯗꯣꯛꯅꯕꯁꯨ ꯚꯥꯔꯠ ꯁꯔꯀꯥꯔꯅꯁꯨ ꯁꯟꯗꯣꯛꯍꯟꯅꯤꯡꯉꯝꯗꯣꯏꯅꯦꯕ꯫ ꯁꯨꯝ ꯃꯣꯏꯒꯤ ꯑꯦꯖꯦꯟꯗꯥ, ꯃꯣꯏꯒꯤ ꯄꯥꯟꯗꯝꯁꯦ ꯈꯔ ꯋꯥꯠꯂꯤꯕꯅꯤꯅꯀꯣ꯫ ꯑꯗꯨꯗꯨꯅ ꯑꯩꯈꯣꯏꯅ ꯍꯧꯖꯤꯛ ꯍꯥꯏꯖꯔꯤꯗꯤ, ꯑꯩꯈꯣꯏꯅ ꯑꯃꯨꯛꯀꯁꯨ ꯑꯩꯅ ꯊꯝꯖꯅꯤꯡꯉꯤꯁꯦ ꯐꯥꯔꯁ ꯔꯥꯎꯟꯒꯤꯗ, ꯍꯧꯖꯤꯛꯀꯤ ꯀꯩꯅꯣꯁꯤ, ꯏꯀꯅꯃꯤꯛ ꯕ꯭ꯂꯣꯀꯦꯠꯀꯤ ꯆꯩꯊꯦꯡ ꯈꯥꯡꯕ ꯉꯝꯗꯕ ꯅꯣꯏꯗꯤ, ꯅꯥꯒꯥꯒ ꯃꯩꯇꯩꯒꯅ ꯇꯧꯕ ꯏꯀꯅꯃꯤꯛ ꯕ꯭ꯂꯣꯀꯦꯠ ꯃꯆꯥ, ꯑꯆꯧꯕ ꯅꯠꯇꯦꯀꯣ, ꯃꯩꯇꯩꯒ ꯅꯥꯒꯥꯒꯅ ꯇꯧꯕ ꯏꯀꯅꯃꯤꯛ ꯕ꯭ꯂꯣꯀꯦꯠ ꯃꯆꯥꯁꯤꯐꯥꯎꯒꯤ ꯆꯩꯊꯦꯡ ꯈꯥꯡꯕ ꯉꯝꯗꯕ ꯅꯣꯏꯗꯤ ꯁꯦꯄꯔꯦꯠ ꯑꯦꯗꯃꯤꯅꯤꯁꯇ꯭ꯔꯦꯁꯟꯒꯤ ꯃꯪ ꯃꯪꯕꯤꯔꯨꯔꯅꯨ꯫ ꯁꯦꯄꯔꯦꯠ ꯑꯦꯗꯃꯤꯅꯤꯁꯇ꯭ꯔꯦꯁꯟ ꯑꯣꯏꯔꯗꯤ ꯑꯩꯈꯣꯏꯒꯤ ꯑꯗꯨꯝ ꯄꯨꯂꯞ ꯄꯨꯂꯞ ꯆꯕꯥꯛ ꯆꯕꯥꯛ ꯆꯥꯗ ꯊꯛꯇꯅ ꯊꯋꯥꯏ ꯃꯥꯡꯕ ꯍꯥꯏꯗꯣ ꯑꯣꯏꯅꯤ ꯍꯥꯏꯕ ꯋꯥꯐꯝꯁꯦ ꯑꯩ ꯁꯨꯃꯥꯏꯅ ꯊꯝꯖꯒꯦ ꯐꯥꯔꯁ ꯔꯥꯎꯟꯒꯤꯗꯤ꯫ Thank you, ꯑꯣꯖꯥ꯫ ꯃꯊꯪꯒꯤ ꯋꯥꯍꯪ ꯑꯁꯤ ꯑꯩꯍꯥꯛ ꯑꯣꯖꯥ ꯗꯣꯛꯇꯔ ꯌꯨꯝꯅꯥꯝ ꯄ꯭ꯔꯦꯃꯥꯟ ꯂꯥꯛꯆꯒꯦ꯫ ꯑꯣꯖꯥ, ꯍꯧꯖꯤꯛꯀꯤ ꯑꯩꯈꯣꯏꯒꯤ ꯁ꯭ꯇꯦꯠꯀꯤ ꯂꯦꯚꯦꯜꯗ ꯂꯩꯔꯝꯕ ꯀꯣꯟꯐ꯭ꯂꯤꯛꯁꯦ ꯀꯔꯝꯕ ꯃꯇꯝꯗ ꯃꯁꯤ ꯔꯤꯖꯅꯦꯜꯒꯤ ꯑꯣꯏꯔꯛꯄ ꯁꯦꯀ꯭ꯌꯨꯔꯤꯇꯤ ꯀꯟꯁꯔꯟꯅꯤ ꯍꯥꯏꯅ ꯂꯧꯕ ꯌꯥꯕꯒꯦ? ꯑꯗꯨꯒ ꯏꯟꯇꯔ ꯁ꯭ꯇꯦꯠꯀꯤ ꯋꯥꯐꯝ ꯂꯥꯛꯂꯕ ꯇꯥꯔꯒꯗꯤ, ꯌꯨꯅꯤꯌꯟ ꯒꯚꯔꯟꯃꯦꯟꯠꯀꯤ ꯑꯣꯔ ꯁꯦꯟꯇꯔꯒꯤꯗꯤ ꯀꯔꯤ, ꯃꯣꯏꯒꯤ ꯀꯔꯤ ꯔꯣꯜꯗꯤ ꯑꯣꯔ ꯔꯦꯁꯄꯣꯟꯁꯤꯕꯤꯂꯤꯇꯤꯗꯤ ꯂꯩꯕꯒꯦ? ꯑꯗꯨꯒ ꯁ꯭ꯋꯥꯏꯁꯨ ꯈꯪꯖꯅꯤꯡꯉꯤ꯫ ꯑꯗꯨꯒ ꯑꯃꯅ, ꯀꯔꯤꯒꯨꯝꯕ ꯁ꯭ꯄꯤꯜ ꯑꯣꯚꯔ ꯂꯩꯕ ꯇꯥꯔꯒꯗꯤ ꯑꯩꯈꯣꯏꯁꯦ ꯃꯅꯤꯄꯨꯔ ꯁꯤꯒꯤ ꯀꯣꯟꯐ꯭ꯂꯤꯛꯁꯦ ꯍꯦꯟꯅ ꯆꯥꯎꯊꯣꯔꯛꯄꯒꯤ ꯃꯃꯤ ꯇꯥꯔꯛꯄ ꯇꯥꯔꯒꯗꯤ, ꯔꯤꯀꯚꯔꯤꯗꯗꯤ ꯀꯩꯝꯇ, ꯍꯥꯏꯗꯤ ꯑꯩꯈꯣꯏꯒꯤ ꯀꯣꯟꯐ꯭ꯂꯤꯛꯁꯦ ꯅꯦꯕꯔꯤꯡ ꯁ꯭ꯇꯦꯠꯇ ꯆꯠꯈ꯭ꯔꯦ ꯍꯥꯏꯕ ꯇꯥꯔꯒꯁꯨ, ꯃꯅꯤꯄꯨꯔꯒꯤ ꯔꯤꯀꯚꯔꯤꯗꯗꯤ ꯀꯃꯥꯏꯅ ꯇꯧꯕ? ꯁ꯭ꯋꯥꯏꯁꯦ ꯑꯣꯖꯥꯒꯤ ꯃꯣꯠ ꯊꯝꯕꯤꯌꯨ꯫ ꯁꯤ ꯑꯩꯈꯣꯏꯅ ꯍꯦꯛꯇ ꯀꯩꯅꯣ ꯑꯣꯏꯅ, ꯗꯤꯁꯥꯏꯁꯤꯞ ꯑꯣꯏꯅ ꯂꯦꯞꯁꯜꯂꯨꯕꯗꯤ ꯌꯥꯗꯦ, ꯃꯇꯝ ꯉꯥꯏꯕ ꯑꯃ ꯆꯪꯉꯤꯕꯀꯣ꯫ ꯑꯗꯨꯒ ꯅꯥꯒꯥꯁꯤꯡꯒꯤꯗꯤ ꯃꯣꯏꯒꯤ ꯁꯣꯂꯤꯗꯔꯤꯇꯤ ꯑꯃ ꯂꯩꯕꯅꯤꯅ, ꯃꯗꯨꯒꯤ ꯁ꯭ꯋꯥꯏꯗ ꯖꯁꯇꯤꯁꯇꯨ ꯐꯪꯗ꯭ꯔꯕꯅꯤꯅ, ꯃꯥꯏ ꯅꯥꯒꯥ ꯇꯥꯕ ꯂꯝꯁꯤꯡꯗ ꯑꯗꯨꯝ ꯃꯥꯒꯤ ꯁꯞꯄꯣꯔꯠ ꯂꯩꯗꯅꯀꯣ, ꯃꯗꯨ ꯇꯧꯔꯛꯄ ꯌꯥꯏꯅ ꯈꯜꯂꯤ꯫ ꯃꯗꯨ ꯚꯥꯏꯑꯣꯂꯦꯟ ꯁꯞꯄꯣꯔꯠ ꯑꯣꯏꯒꯗ꯭ꯔꯥ? ꯚꯥꯏꯑꯣꯂꯦꯟ ꯁꯞꯄꯣꯔꯠꯇꯤ ꯌꯥꯗꯦ ꯂꯣꯗꯗꯤ꯫ ꯌꯥꯝ ꯄꯤꯁꯐꯨꯜꯂꯤ ꯇꯧꯕꯗꯨꯗꯤ ꯑꯗꯨꯝ, ꯄꯤꯁꯐꯨꯜꯂꯤ ꯄ꯭ꯔꯣꯇꯦꯁ ꯇꯧꯕꯗꯨꯗꯤ ꯑꯗꯨꯝ ꯔꯥꯏꯠꯅꯤꯗꯅ ꯑꯩꯈꯣꯏꯒꯤꯀꯣ꯫ ꯑꯗꯨ ꯑꯗꯨꯋꯥꯏꯗꯨꯗ ꯇꯧꯕꯗꯨꯗꯤ ꯀꯥꯏꯗꯦ꯫ ꯑꯗꯨꯒ ꯍꯧꯖꯤꯛ ꯍꯥꯏꯔꯤꯁꯤ, ꯃꯔꯨꯑꯣꯏꯅ ꯑꯩꯈꯣꯏꯅ ꯈꯟꯅꯔꯤꯁꯤꯒꯤ ꯃꯦꯟ ꯀꯩꯅꯣꯗꯤ ꯑꯩꯈꯣꯏꯒꯤ ꯅꯥꯒꯥꯂꯦꯟꯒꯤ ꯗꯤꯄꯨꯇꯤ ꯆꯤꯐ ꯃꯤꯅꯤꯁꯇꯔ ꯀꯣ, ꯃꯥꯁꯦ ꯍꯣꯝ ꯃꯤꯅꯤꯁꯇꯔꯁꯨ ꯑꯣꯏ꯫ ꯃꯥꯅ ꯉꯥꯡꯉꯤꯁꯤ ꯐꯖꯕ ꯑꯃꯅ, he also be Home Minister of the Nagaland꯫ ꯃꯃꯤꯡꯁꯤ ꯌꯥꯟꯊꯨꯡꯉꯣ ꯄꯥꯇꯣꯟ ꯍꯥꯏꯕ ꯃꯥꯜꯂꯦꯀꯣ꯫ ꯄꯥꯕ ꯂꯥꯜꯂꯝꯕꯁꯨ ꯑꯩ ꯉꯥꯛꯄꯤꯒꯅꯤ꯫ ꯑꯗꯨꯅ ꯃꯁꯤꯅ ꯇꯧꯔꯤꯁꯤ, ꯃꯥ ꯌꯥꯝ ꯐꯖꯕ ꯑꯃ ꯌꯥꯎꯔꯤꯁꯤꯗ, ꯑꯩꯅ ꯈꯤꯇꯪ ꯃꯣꯏ ꯒꯠꯁꯦ ꯈꯤꯇꯪ ꯈꯦꯠꯅꯕ ꯃꯥꯜꯂꯤ ꯃꯅꯤꯄꯨꯔꯔꯣꯝꯒ꯫ ꯁꯤꯗ ꯃꯥꯅ ꯍꯥꯏꯕ ꯁ꯭ꯇꯦꯠꯃꯦꯟꯁꯤ ꯈꯔ ꯈꯔ ꯑꯇꯣꯞꯄ ꯃꯌꯥꯝ ꯍꯥꯏꯔꯦ, ꯅꯨꯡꯉꯥꯏꯇꯕ ꯐꯣꯡꯗꯣꯛ ꯈꯣꯡꯗꯣꯛꯄ, ꯑꯁꯥꯝ ꯔꯥꯏꯐꯜ ꯁꯤꯕ ꯈꯣꯠꯄ ꯅꯨꯡꯉꯥꯏꯇꯦ ꯈꯣꯠꯇꯦ ꯍꯥꯏꯔꯦ꯫ ꯍꯥꯏꯔꯒ ꯃꯥꯅ ꯍꯥꯏꯕꯁꯤ ꯐꯖꯕ ꯑꯃ ꯌꯥꯎꯔꯤ ꯑꯩꯅ ꯏꯔꯤꯁꯦ꯫ "I have already given a clear direction to my police" ꯀꯥꯏ꯫ ꯁꯤꯗꯤ ꯁꯤꯃ ꯐꯖꯩ꯫ ꯁꯤꯃ ꯇꯥꯡꯉꯤ ꯁꯨꯃꯥꯏꯅ, ꯃꯥꯏ ꯄꯨꯂꯤꯁ ꯍꯥꯏꯗꯤ ꯍꯣꯝ ꯃꯤꯅꯤꯁꯇꯔꯒꯤ ꯃꯈꯥꯗ ꯂꯩꯗꯣꯏꯅꯤ ꯄꯨꯂꯤꯁꯁꯦ꯫ He's a commander of the policeꯅꯦꯕ꯫ ꯑꯗꯨꯅ ꯁꯤꯃ ꯃꯥꯅ ꯍꯥꯏ, ꯃꯅꯤꯄꯨꯔꯗꯤ ꯍꯥꯏꯗꯦꯗꯅ꯫ ꯃꯥꯏ DGP ꯀꯥꯏꯅꯒ ꯍꯥꯏꯗꯦꯕ ꯑꯩꯈꯣꯏ ꯁꯤꯗꯅ꯫ ꯑꯗꯨꯅ ꯁꯤꯃ ꯈꯦꯠꯅꯩ꯫ ꯑꯗꯨꯅ ꯁꯤꯒꯤ ꯁꯤꯅ ꯆꯨꯝꯃꯝ ꯇꯥꯔꯒꯗꯤ ꯃꯥꯏ ꯄꯨꯂꯤꯁ ꯀꯥꯏ ꯍꯥꯏꯃꯤꯅ ꯑꯩ ꯃꯥꯏ ꯃꯈꯥꯗ ꯂꯣꯏ ꯂꯩꯅꯦ ꯄꯨꯂꯤꯁꯁꯦ, ꯍꯣꯝ ꯃꯤꯅꯤꯁꯇꯔꯁꯤꯒꯤ꯫ ꯑꯗꯨꯒꯤ ꯄꯣꯠꯁꯤ ꯃꯥꯅ ꯍꯥꯏ꯫ "And the security and the paramilitary forces" ꯀꯥꯏ ꯍꯥꯏ ꯃꯥꯅ, "to immediately identify those involved" ꯀꯥꯏ ꯈꯔꯁꯨ ꯌꯥꯎꯔꯤ꯫ ꯑꯗꯣ ꯃꯥꯅ ꯏꯟꯁꯇ꯭ꯔꯛꯁꯟꯒ ꯄꯤꯔꯤꯑꯕ꯫ ꯑꯗꯨ ꯏꯟꯁꯇ꯭ꯔꯛꯁꯟꯒ ꯄꯤꯕ ꯉꯝꯕ ꯍꯣꯝ ꯃꯤꯅꯤꯁꯇꯔ ꯑꯣꯏꯕꯅꯤꯅ, ꯊꯣꯛꯂꯒꯁꯨ ꯅꯥꯒꯥꯂꯦꯟꯗꯒꯗꯤ ꯗꯛ ꯂꯥꯎꯅꯒ ꯑꯗꯨꯝ ꯉꯥꯛꯊꯣꯛ ꯉꯥꯛꯁꯤꯟꯒ ꯇꯧꯈꯤꯕꯁꯨ ꯌꯥꯏꯑꯕꯀꯣ꯫ ꯑꯗꯨꯃꯗꯤ ꯑꯩꯈꯣꯏ ꯃꯅꯤꯄꯨꯔ ꯒꯣꯔꯃꯦꯟꯒ ꯅꯥꯒꯥꯂꯦꯟꯒꯗꯤ ꯈꯔ ꯈꯦꯠꯅꯩ꯫ ꯑꯩꯈꯣꯏꯒꯤ ꯅꯦꯐꯤꯌꯣ ꯔꯤꯑꯣ ꯃꯃꯥꯡꯗ ꯑꯗꯨꯝ ꯌꯥꯎꯔꯛꯏꯗꯅꯀꯣ꯫ ꯌꯥꯎꯔꯛ ꯈꯣꯠꯂꯛꯇꯅ ꯇꯧꯕ, ꯑꯗꯒꯤꯗꯤ ꯅꯥꯒꯥ ꯀꯨꯀꯤ ꯃꯌꯥꯝ ꯊꯥꯗꯣꯛꯄꯗꯨ ꯃꯥꯅꯒ ꯑꯗꯨꯝ ꯈꯔ ꯈꯔ ꯌꯥꯎꯗꯅ ꯈꯣꯠꯇꯅ ꯐꯦꯂꯤꯁꯤꯇꯦꯠ ꯇꯧꯋꯦꯕꯀꯣ꯫ ꯇꯧꯔꯤ ꯃꯌꯥꯝꯗꯨ ꯑꯩꯅ ꯈꯟꯕꯗ ꯑꯗꯨꯝ ꯈꯔ ꯁꯦꯟꯇꯔꯒ ꯀꯩꯒ ꯑꯗꯨꯝ ꯄꯥꯎ ꯈꯔ ꯑꯗꯨꯝ ꯐꯥꯎꯅꯕ ꯉꯝꯕ ꯃꯤ ꯃꯥꯜꯂꯤ꯫ ꯑꯩꯈꯣꯏꯔꯣꯝꯒꯤꯗꯤ ꯉꯝꯗꯦꯗꯅ, ꯃꯅꯤꯄꯨꯔꯒꯤꯗꯤ ꯁꯦꯟꯇꯔꯗ ꯉꯝꯗꯦꯅꯦ꯫ ꯍꯟꯗꯛꯀꯤꯁꯨ ꯄ꯭ꯔꯥꯏꯝ ꯃꯤꯅꯤꯁꯇꯔ ꯎꯅꯕꯗꯤ ꯇꯥꯗ꯭ꯔꯦ꯫ ꯀꯩꯅꯣꯝꯃ ꯊꯣꯛꯄ ꯈꯣꯠꯄꯒꯤ ꯉꯥꯏꯍꯥꯛ ꯁꯥꯕꯙꯥꯟ ꯕꯤꯁ꯭ꯔꯥꯝ ꯇꯧꯕꯗ ꯎꯅꯕꯗꯨꯗꯤ ꯎꯅꯕ ꯀꯧꯗꯦ꯫ ꯎꯅꯕ ꯍꯥꯏꯗꯤ ꯐꯝꯃꯤꯟꯅꯔꯒ꯫ ꯈꯨꯗꯝ ꯍꯥꯏꯕꯗ ꯃꯤꯖꯣꯔꯥꯝꯁꯦ ꯑꯩꯈꯣꯏꯗꯒꯤ ꯄꯤꯛꯏꯅꯤ꯫ ꯀꯌꯥꯝ ꯄꯤꯛꯀꯦ ꯀꯥꯟꯗ ꯄꯣꯄꯨꯂꯦꯁꯟꯗꯁꯨ ꯃꯣꯏꯅ ꯄꯤꯛꯏ, ꯂꯩꯕꯥꯛꯇꯁꯨ ꯃꯣꯏꯅ ꯄꯤꯛꯏ, ꯃꯤ ꯃꯁꯤꯡ, ꯑꯗꯒꯤꯗꯤ ꯁꯔꯀꯥꯔꯒꯤ ꯃꯁꯤꯡꯗ MLA ꯃꯁꯤꯡꯁꯨ ꯄꯤꯛꯏ꯫ ꯃꯣꯏꯗꯤ MLAꯁꯨ 40ꯈꯛ ꯑꯣꯏꯕ꯫ ꯑꯗꯒꯤꯗꯤ ꯃꯤ ꯃꯁꯤꯡꯁꯨ ꯑꯩꯈꯣꯏꯒꯤ ꯍꯣꯜ ꯏꯝꯐꯥꯜꯅ ꯍꯦꯜꯂꯝꯒꯅꯤ, ꯑꯥꯏꯖꯣꯜ, ꯃꯤꯖꯣꯔꯥꯝ ꯄꯨꯂꯞꯁꯤꯗꯒꯤ꯫ ꯃꯣꯏ ꯄꯣꯄꯨꯂꯦꯁꯟꯁꯦ꯫ ꯂꯝꯗꯤ ꯌꯥꯝ ꯀꯟꯅ ꯑꯩꯈꯣꯏꯅ ꯌꯥꯝ ꯍꯦꯟꯕ ꯅꯠꯇꯦ꯫ ꯇꯧꯕꯇꯕꯨ ꯃꯣꯏꯗꯤ ꯆꯤꯡꯒꯤ ꯆꯤꯡ ꯉꯥꯛꯇ ꯑꯣꯏꯕ꯫ ꯀꯔꯦꯂꯥ ꯍꯥꯏꯁꯦ, ꯀꯔꯦꯂꯥ ꯍꯥꯏꯗꯤ ꯀꯦꯔꯂꯥ ꯅꯠꯇꯦꯀꯣ, ꯀꯔꯦꯂꯥ꯫ ꯀꯩꯅꯣ ꯍꯥꯏꯕ ꯌꯥꯝ ꯈꯥꯕꯗꯣ ꯀꯥꯡꯍꯧ ꯆꯥꯕꯗ꯫ ꯀꯔꯦꯂꯥ꯫ ꯀꯔꯦꯂꯥꯗꯣ ꯑꯗꯨꯗꯨꯒꯤ ꯄꯣꯠꯅꯦꯕ꯫ ꯑꯗꯨꯒꯤ ꯑꯗꯨꯃꯥꯏꯅ ꯂꯩꯖꯕꯅꯤ꯫ ꯃꯣꯏ ꯂꯩꯍꯥꯎꯁꯨ ꯂꯩꯇꯦ꯫ ꯂꯩꯇ꯭ꯔꯒꯁꯨ ꯃꯣꯏꯒꯤꯗꯤ, ꯃꯣꯏꯒꯤ ꯄ꯭ꯔꯥꯏꯝ ꯃꯤꯅꯤꯁꯇꯔ, ꯃꯣꯏꯒꯤ ꯑꯩꯈꯣꯏ ꯂꯥꯜꯗꯨꯍꯣꯃꯥ, ꯉꯁꯥꯏꯒꯤ ꯖꯣꯔꯥꯝ ꯄꯤꯄꯜ ꯃꯨꯞꯃꯦꯟꯒꯤ ꯂꯤꯗ ꯇꯧꯕ ꯆꯤꯐ ꯃꯤꯅꯤꯁꯇꯔꯁꯤꯅ ꯍꯧꯖꯤꯛꯐꯥꯎꯗ 23 ꯇꯥꯏꯝ ꯎꯅꯔꯦ ꯄ꯭ꯔꯥꯏꯝ ꯃꯤꯅꯤꯁꯇꯔꯁꯦ꯫ ꯆꯍꯤ ꯑꯃꯒ ꯈꯔ ꯍꯦꯜꯂꯛꯄ ꯃꯥꯒꯤ ꯆꯤꯐ ꯃꯤꯅꯤꯁꯇꯔꯁꯤꯞꯁꯤꯗ ꯐꯖꯅ ꯎꯅꯔꯤꯕ꯫ ꯑꯗꯨꯒ ꯃꯣꯏꯒꯤꯗꯤ ꯇꯦꯔꯤꯇꯣꯔꯤꯌꯦꯜ ꯑꯥꯔꯃꯤꯁꯤ ꯁ꯭ꯇ꯭ꯔꯦꯡꯊꯟ ꯇꯧꯅꯅꯕ ꯂꯨꯄꯥ ꯀꯔꯣꯔ 300ꯂ 400ꯔ ꯀꯌꯥ ꯂꯧꯔꯝꯅꯤ꯫ ꯑꯗꯨ ꯂꯧꯔꯒ ꯃꯤꯖꯣꯒꯤ ꯀꯩꯅꯣ ꯃꯌꯥꯝꯁꯤ, ꯌꯨꯠꯁꯤꯡꯁꯤ ꯑꯥꯔꯃꯤ ꯀꯩꯅꯣ ꯑꯃ ꯍꯥꯞꯄꯒ ꯉꯥꯛꯇꯣꯔꯦ ꯃꯣꯏꯗꯤꯀꯣ꯫ ꯑꯗꯨꯒꯤ ꯄꯣꯂꯤꯁꯤ ꯗ꯭ꯔꯛꯀꯤ ꯀꯔꯤꯒꯤ, ꯗ꯭ꯔꯛꯀꯤ ꯀꯥꯎꯟꯇꯔ ꯇꯧꯅꯕꯅꯤꯗ꯫ ꯑꯗꯨꯅ ꯃꯣꯏꯅ ꯈꯤꯇꯪ ꯄꯣꯠꯁꯤ ꯈꯔ ꯀꯥꯞꯄ ꯍꯥꯏꯇꯥꯔꯦ꯫ ꯑꯗꯨꯅ ꯑꯗꯨꯃꯥꯏꯅ ꯇꯧꯏ꯫ ꯑꯗꯨꯒ ꯅꯥꯒꯥꯂꯦꯟꯒꯤ ꯆꯤꯐ ꯃꯤꯅꯤꯁꯇꯔꯁꯨ ꯑꯗꯨꯝ ꯃꯥꯁꯨ ꯃꯤ ꯀꯤꯗꯦꯕ꯫ ꯅꯦꯐꯤꯌꯨ ꯔꯤꯑꯣꯁꯤ ꯃꯤꯒ ꯑꯗꯨꯝ ꯎꯅꯩ, ꯎꯅ ꯈꯣꯠꯇꯅ ꯇꯧꯏ꯫ ꯑꯗꯨꯒꯤ ꯇ꯭ꯔꯦꯟꯗꯨ ꯌꯦꯡꯉꯒꯗꯤ ꯈꯤꯇꯪ ꯃꯣꯏꯅ ꯂꯤꯡꯂꯞ ꯂꯩ꯫ ꯑꯩꯈꯣꯏꯔꯣꯝꯒꯤ ꯁꯤꯅ BJP ꯑꯣꯏ, ꯑꯗꯨ ꯑꯣꯏ, ꯗꯦꯠꯁ ꯗꯤꯐ꯭ꯔꯦꯟ ꯊꯤꯡꯅꯤ꯫ ꯔꯥꯖꯅꯤꯇꯤꯒꯤ ꯄꯣꯠꯅꯤ, ꯔꯥꯖꯅꯤꯇꯤꯒꯤ ꯄꯣꯠꯅꯤ꯫ ꯑꯣꯏꯕꯕꯨꯗꯤ ꯑꯣꯏꯗꯕꯅ ꯐꯩꯅ ꯀꯩꯒꯨꯝꯕ ꯀꯥꯟꯗ꯫ ꯑꯣꯏꯔꯒ ꯀꯩꯅꯣ ꯍꯥꯏꯔꯣ, ꯑꯗꯨꯁꯨꯕꯨꯗꯤ ꯑꯣꯏꯔꯒ ꯁꯥꯕꯙꯥꯟ ꯕꯦ ꯏꯁꯂꯥꯝ ꯀꯥꯏꯅ ꯍꯥꯏꯔꯒ, ꯑꯗꯒꯤ ꯅꯣꯏ ꯚꯥꯒꯣ ꯀꯥꯏ ꯍꯥꯏꯔꯒ ꯆꯦꯜꯂ, ꯑꯗꯨ ꯅꯠꯇꯕ, ꯑꯗꯨꯗꯤ ꯀꯥꯟꯅꯗꯦ꯫ ꯑꯣꯏꯔꯒ ꯐꯕꯅ ꯗꯤꯄ꯭ꯂꯣꯃꯦꯇꯤꯀꯦꯂꯤ ꯎꯅ ꯈꯣꯠꯅ ꯇꯧꯔꯒ ꯑꯩꯈꯣꯏꯒꯤ ꯄꯣꯠꯁꯤ ꯌꯥꯍꯟꯅꯕ ꯏꯟꯁꯤꯟꯕ ꯌꯥꯕꯒꯤ ꯄꯣꯠ ꯑꯃ ꯂꯩꯕꯗꯨꯒꯤꯗꯤ ꯗꯕꯜ ꯏꯟꯖꯤꯟꯕꯨ ꯍꯥꯏꯔ, ꯇ꯭ꯔꯤꯄꯜ ꯏꯟꯖꯤꯟꯕꯨ ꯍꯥꯏꯔ, ꯑꯗꯨ ꯐꯔꯤꯅꯦꯕꯀꯣ꯫ ꯑꯗꯨꯒ ꯀꯔꯤꯝ ꯇꯧꯗꯧ ꯑꯣꯏꯔꯒꯗꯤ ꯃꯥꯟꯅꯗꯁꯨ ꯌꯥꯏꯅꯀꯣ꯫ ꯑꯗꯨꯒ ꯉꯁꯥꯏꯒꯤ NDAꯗꯗꯤ ꯌꯥꯎꯔꯤꯅꯤ ꯅꯥꯒꯥꯒꯤꯁꯤꯁꯨꯀꯣ, ꯌꯥꯎꯕꯅꯤꯅ ꯄꯣꯠ ꯑꯃ ꯑꯗꯨꯝ ꯑꯩꯅ ꯈꯟꯕꯗ ꯃꯥꯅ ꯉꯥꯡꯉꯤꯕ ꯚꯥꯁꯟ ꯌꯦꯡꯉꯒꯗꯤ ꯃꯣꯏꯗꯕꯨꯗꯤ ꯁꯝ ꯑꯩꯈꯣꯏꯒꯤ ꯆꯤꯡꯅꯕ ꯑꯃ ꯂꯩꯔꯦ꯫ ꯀꯩꯅꯣ ꯍꯥꯏꯀꯥꯟꯗ ꯃꯣꯏꯒꯤ ꯁ꯭ꯄꯤꯜ ꯑꯣꯚꯔ ꯇꯧꯕ ꯍꯥꯏꯅ, ꯍꯥꯏꯗꯤ ꯏꯄꯤꯛ ꯄꯤꯛꯄ ꯖꯒꯥ ꯉꯥꯛꯇꯅꯤꯅ, ꯁ꯭ꯋꯥꯏ ꯊꯧꯔꯒ ꯅꯥꯒꯥꯂꯦꯟ ꯑꯗꯨꯝ ꯑꯣꯏꯕ ꯄꯣꯠꯅꯤꯅ, ꯃꯥꯎ ꯃꯔꯥꯡ ꯁ꯭ꯋꯥꯏꯗꯒꯤ ꯁꯝꯃꯤꯅꯤ꯫ ꯑꯗꯩ ꯀꯔꯤ ꯑꯃ ꯂꯩꯗꯅ ꯅꯥꯒꯥꯂꯦꯟ ꯆꯠꯄ ꯌꯥꯕ ꯑꯩꯈꯣꯏ ꯊꯥꯏꯅ ꯑꯔꯤꯕ ꯂꯝꯕꯤ ꯑꯃꯁꯨ ꯂꯩꯗꯅꯀꯣ꯫ ꯑꯗꯨ ꯇꯧꯔꯒ ꯅꯥꯒꯥꯂꯦꯟꯁꯤ, ꯑꯁꯤ ꯅꯥꯒꯥꯂꯦꯟꯗꯤ ꯀꯨꯏꯕ ꯅꯠꯇꯦ, 1957 ꯁ꯭ꯋꯥꯏꯐꯥꯎ ꯑꯁꯥꯝ ꯑꯣꯏꯔꯦ, 1963 ꯁ꯭ꯋꯥꯏꯗ ꯊꯣꯛꯂꯛꯄꯅꯤ ꯅꯥꯒꯥꯂꯦꯟꯗꯤ, ꯅꯠꯇ꯭ꯔꯥ? ꯑꯩꯅ ꯍꯥꯏꯖꯩꯗꯤ ꯀꯩꯅꯣ ꯍꯥꯏꯀꯥꯟꯗ, ꯄꯣꯠꯇꯤ ꯃꯥꯅ ꯉꯥꯡꯕꯗꯨ ꯇꯥꯔꯀꯥꯟꯗ ꯑꯃꯗꯤ ꯌꯥꯎꯔꯤꯕ, ꯍꯦꯛꯇ ꯀꯟꯇ꯭ꯔꯣꯜ ꯇꯧꯕ ꯉꯝꯕ꯫ ꯑꯁꯥꯝꯒꯤ ꯉꯁꯥꯏ ꯅꯍꯥꯟꯃꯨꯛ ꯖꯤꯔꯤꯗ ꯀꯩꯗ, ꯑꯁꯤ ꯁꯤꯜꯆꯔꯗ ꯀꯩꯗ ꯑꯁꯤ ꯇꯧꯔꯨꯕꯗ ꯐꯥꯗꯅ ꯇꯧꯔ ꯐꯨꯊꯔꯛꯇꯅ ꯇꯧꯔꯤꯗꯣ, ꯁꯤ ꯃꯅꯤꯄꯨꯔ ꯅꯠꯇꯦ ꯀꯥꯏꯅ ꯇꯧꯕ ꯑꯗꯨꯃꯥꯏꯅ ꯑꯗꯨꯒꯤ ꯒꯁꯇꯨꯃꯗꯤ ꯉꯁꯥꯏ ꯍꯣꯝ ꯃꯤꯅꯤꯁꯇꯔꯒꯤ ꯃꯥꯅ ꯉꯥꯡꯕ ꯑꯇꯦꯟꯕ ꯂꯣꯟꯗꯥ ꯑꯁꯤꯗ ꯑꯩꯅ ꯁꯨꯝ ꯈꯪꯕꯩ ꯋꯥꯅꯤ꯫ ꯃꯥꯏ ꯄꯨꯂꯤꯁꯀ ꯍꯥꯏꯁꯤ ꯉꯝꯗꯅ ꯍꯥꯏꯅꯤꯅꯦ꯫ ꯃꯥ ꯍꯥꯏꯕ ꯆꯠꯇꯣꯔꯤꯕ ꯄꯨꯂꯤꯁꯁꯦ, ꯑꯩꯈꯣꯏ ꯁꯣꯝꯗꯅ ꯄꯨꯂꯤꯁꯅ ꯍꯥꯏꯕ ꯆꯠꯇꯣꯔꯤꯕ꯭ꯔꯥ, ꯑꯩꯈꯣꯏ ꯍꯣꯝ ꯃꯤꯅꯤꯁꯇꯔꯅ ꯍꯥꯏꯕ ꯆꯠꯇꯣꯔꯤꯕ꯭ꯔꯥ, ꯚꯥꯞ ꯑꯃ ꯇꯥꯗꯦꯗꯅꯀꯣ꯫ ꯑꯗꯨꯒꯤ ꯄꯣꯠꯁꯤꯃ ꯃꯣꯏꯗ ꯂꯩ꯫ ꯑꯗꯒꯤꯗꯤ ꯅꯥꯒꯥꯂꯦꯟꯗ ꯑꯩꯅ ꯈꯪꯕꯗ ꯃꯣꯏꯁꯤ ꯈꯪꯉꯝꯗꯧ ꯃꯥꯜꯂꯦ꯫ ꯑꯩꯈꯣꯏ ꯁꯣꯝꯗ in the aid of civil powers ꯑꯥꯔꯊ ꯈꯪꯗꯗꯅ ꯍꯧꯖꯤꯛ ꯇꯧꯅꯔꯤꯁꯦ ꯌꯥꯝ ꯂꯨꯕ ꯏꯪꯂꯤꯁ ꯍꯥꯏꯇꯥꯔꯦ꯫ ꯁꯤ ꯑꯩ ꯈꯪꯕꯗ ꯍꯟꯗꯛꯀꯤ 12ꯀꯤ ꯄꯩꯈꯥꯗ ꯍꯪꯕ ꯌꯥꯏ꯫ In the aid of civil power ꯍꯥꯏꯁꯤ ꯑꯥꯔꯊ ꯃꯤꯅꯤꯡ ꯑꯦꯟ ꯁ꯭ꯀꯣꯞ ꯄꯤꯌꯨ ꯀꯥꯏꯅ ꯅꯝꯕꯔ 20, ꯅꯝꯕꯔ 100 ꯄꯤꯊꯣꯛꯑꯁꯨ ꯌꯥꯔꯦ꯫ 100 ꯄꯤꯊꯣꯛ ꯅꯣꯏ ꯊꯣꯛ ꯏꯔꯣ ꯍꯥꯏꯔꯒ ꯑꯗꯨꯗꯪꯗ ꯇꯧ ꯌꯥꯔꯦ꯫ ꯃꯅꯤꯄꯨꯔꯗ ꯌꯥꯝ ꯂꯨꯕ ꯑꯣꯏꯕ꯫ In the aid of civil power, civil powerꯗ ꯑꯦꯗ ꯇꯧꯕ ꯆꯪꯉꯛꯏꯅꯤꯅ, army, Assam rifle, BSF, CRPF, cobra ꯀꯣꯔꯥꯡ ꯃꯌꯥꯝꯁꯤ in the aid of civil powerꯗ ꯆꯪꯉꯛꯏꯅꯦ꯫ ꯁꯤ ꯑꯥꯔꯊꯁꯦ ꯈꯪꯗ꯭ꯔꯕꯅꯦꯕ꯫ ꯑꯩꯈꯣꯏ ꯃꯅꯤꯄꯨꯔꯗ ꯂꯩꯔꯤꯕ ꯁꯔꯀꯥꯔ ꯄꯥꯏꯃꯤꯟꯅꯔꯤꯕ ꯃꯥꯒꯤ ꯑꯦꯗꯚꯥꯏꯁ ꯅꯨꯡꯕꯥꯏ, ꯑꯦꯗꯚꯣꯀꯦꯠ ꯖꯦꯅꯔꯦꯜ, ꯑꯗꯩ ꯃꯌꯥꯝꯁꯤꯅ ꯑꯥꯔꯊꯁꯦ ꯈꯪꯒꯠꯂꯛꯇ꯭ꯔꯕꯅꯤ꯫ ꯂꯨꯔꯗ꯭ꯔꯣ ꯑꯗꯨꯗꯤ? ꯁꯤꯗꯤ ꯌꯥꯝ ꯂꯨꯕ ꯐ꯭ꯔꯦꯁ ꯍꯥꯏꯇꯥꯔꯦꯅꯦ꯫ ꯌꯥꯝ ꯂꯨꯕ ꯐ꯭ꯔꯦꯁꯁꯤ ꯃꯅꯤꯄꯨꯔꯗ in the aid of civil powerꯁꯤ ꯑꯣꯏꯔꯦ ꯍꯥꯏꯕꯅꯤꯗ꯫ ꯑꯗꯣ ꯅꯥꯒꯥꯂꯦꯟꯒꯤꯅꯤ ꯈꯪꯉꯝꯗꯧ ꯃꯥꯜꯂꯤ꯫ ꯃꯥꯅ ꯈꯪꯕꯗꯨꯅꯕꯨ ꯏꯟꯁꯇ꯭ꯔꯛꯁꯟ ꯄꯤꯈ꯭ꯔꯦ ꯃꯥꯅ꯫ I clearly direction given A clear direction to my police, my policeꯇꯤ ꯃꯥꯏ ꯑꯣꯏꯔꯦ ꯍꯥꯏꯔꯦ꯫ ꯀꯩꯅꯣ, ꯄꯨꯂꯤꯁ ꯍꯥꯏꯁꯤ ꯁ꯭ꯇꯦꯠ ꯁꯕꯖꯦꯛꯅꯦꯕ꯫ By virtue of Seventh Schedule state listꯀꯤ number 1ꯗ, entry number 1ꯗ ꯌꯥꯎꯔꯤꯁꯤ ꯄꯕ꯭ꯂꯤꯛ ꯑꯣꯔꯗꯔ꯫ ꯑꯗꯩ ꯑꯦꯟꯇ꯭ꯔꯤ ꯅꯝꯕꯔ 2ꯗ ꯄꯨꯂꯤꯁ꯫ ꯄꯨꯂꯤꯁꯁꯤꯗꯤ ꯁꯦꯟꯇꯔꯅ ꯁꯨꯡꯄꯥꯏ ꯄꯥꯏꯕ ꯌꯥꯗꯦ꯫ ꯑꯩꯈꯣꯏ ꯈꯪꯗꯕꯅꯤꯅ ꯄꯨꯂꯤꯁꯁꯤ ꯃꯤꯅ ꯄꯥꯏꯈ꯭ꯔꯕ꯭ꯔꯥ, DGPꯁꯤ ꯃꯤꯅ ꯑꯣꯏꯈ꯭ꯔꯕ꯭ꯔꯥ, ꯃꯤꯗꯤ ꯑꯣꯏꯅꯤ, ꯏꯁꯥꯅꯗꯤ ꯑꯣꯏ ꯌꯥꯄꯣꯠꯇꯦ, ꯃꯤꯅꯗꯤ ꯑꯣꯏꯅꯤ꯫ ꯇꯧꯕꯇꯕꯨ ꯃꯗꯨ ꯑꯩꯈꯣꯏ ꯃꯈꯥꯗ ꯂꯩꯗꯣꯏꯅꯦꯕ꯫ It's under the Home Department. Home Departmentꯇꯤ state home department ꯃꯈꯥꯗ ꯂꯩꯗꯣꯏꯅꯦꯕꯀꯣ꯫ ꯑꯗꯨ ꯃꯥꯒꯤꯗꯤ ꯈꯪꯕ ꯃꯥꯜꯂꯦꯗꯤ ꯃꯥꯏ ꯄꯨꯂꯤꯁ ꯍꯥꯏꯕ ꯑꯃ ꯁꯤꯅꯤ, your police ꯀꯥꯏꯅ ꯍꯥꯏꯗꯦ, ꯄꯨꯂꯤꯁꯇꯪ ꯍꯥꯏꯔꯒꯗꯤ ꯌꯥꯕ꯫ ꯑꯗꯨ ꯂꯣꯟꯗꯥꯅꯤ, ꯁꯤꯅꯤ ꯌꯥꯝ ꯂꯨꯕꯅꯦ, ꯏꯟꯇꯔꯄ꯭ꯔꯤꯇꯦꯁꯟꯁꯤꯒꯤ ꯃꯇꯨꯡ ꯏꯟꯅ ꯆꯠꯂꯛꯀꯗꯣꯏꯅꯤ꯫ ꯑꯗꯣ ꯁꯦꯀꯨꯔꯤꯇꯤꯅ ꯄꯦꯔꯥꯃꯤꯂꯤꯇꯔꯤ ꯐꯣꯔꯁꯦꯁ ꯀꯥꯏꯁꯨ ꯍꯥꯏꯔꯤꯕ꯫ ꯃꯥꯏꯗꯨꯗꯤ ꯃꯁꯤ ꯄꯨꯂꯤꯁꯇꯪ ꯃꯥꯜꯂꯤ, ꯑꯗꯨꯒ ꯁꯤꯗꯤ ꯃꯥꯏꯗꯤ ꯍꯥꯏꯗ꯭ꯔꯦ꯫ ꯍꯥꯏꯗꯤ ꯑꯣꯚꯔꯑꯣꯜ ꯀꯃꯥꯟꯗꯤ ꯁꯦꯟꯇꯔꯒꯤ ꯃꯈꯥ ꯂꯩꯗꯣꯏꯅꯤ, ꯑꯗꯨꯒ in the aid of civil powerꯒꯤ ꯄꯣꯠꯅꯦ ꯃꯥꯅ ꯍꯥꯏ ꯃꯅꯨꯡꯗ ꯐꯨꯝꯃꯤꯁꯤꯗꯤ꯫ ꯑꯗꯨꯅ ꯑꯩꯅ ꯈꯟꯕꯗ ꯑꯗꯨꯃꯛꯇꯤ ꯈꯤꯇꯪ ꯈꯦꯠꯅꯕ ꯂꯩ, ꯂꯩꯔꯒꯁꯨ ꯁ꯭ꯇꯦꯠ ꯃꯆꯥꯅꯤꯅ ꯙꯛ ꯍꯧꯈ꯭ꯔꯗꯤ ꯍꯦꯛꯇ ꯄꯥꯛ ꯁꯟꯅ ꯍꯦꯛꯇ ꯆꯥꯛꯀꯗꯣꯏꯅꯤ꯫ ꯀꯩꯅꯣ, ꯑꯩꯈꯣꯏꯗꯤ ꯄꯤꯛꯇꯨ ꯄꯤꯛꯇꯨ ꯄꯤꯛꯄ ꯁ꯭ꯇꯦꯠ ꯉꯥꯛꯇꯅꯦꯕ꯫ ꯑꯗꯨꯅ ꯄꯣꯄꯨꯂꯦꯁꯟꯗ ꯌꯦꯡꯕꯤꯔꯣ, ꯑꯗꯒꯤꯗꯤ ꯂꯝ ꯄꯥꯛ ꯆꯥꯎꯕꯗ ꯌꯦꯡꯕꯤꯔꯣ, ꯀꯩꯅꯣ ꯀꯩꯅꯣ ꯌꯦꯡꯕꯗ ꯑꯇꯣꯞꯄ ꯑꯆꯧꯕ ꯁ꯭ꯇꯦꯠꯀꯤ ꯑꯩꯈꯣꯏꯒꯤ ꯇꯥꯂꯨꯀꯥꯒꯨꯝꯕ, ꯁꯕ ꯗꯤꯕꯤꯖꯟ ꯀꯣ, ꯗꯤꯁꯇ꯭ꯔꯤꯛ ꯃꯄꯨ ꯑꯣꯏꯗꯦ꯫ ꯑꯗꯨꯒꯤ ꯄꯣꯠ ꯂꯩꯕꯅꯤꯅ ꯑꯗꯨꯒꯤ ꯄꯣꯠꯇꯨꯃ ꯂꯩ꯫ ꯇꯧꯔꯒꯁꯨ ꯅꯥꯒꯥꯂꯦꯟꯁꯨ ꯑꯗꯨꯝ NSCNꯒꯤ ꯀꯔꯤ ꯀꯔꯤ ꯑꯗꯨꯝ ꯏꯁꯝ ꯁꯝꯅꯕ ꯉꯥꯛꯇꯅꯤꯗꯅꯀꯣ꯫ NSCN-IMꯒꯤ ꯏꯁꯇꯔꯟ ꯐ꯭ꯔꯟ, ꯀꯔꯤ ꯐꯦꯔꯥꯡ ꯋꯦꯁꯇꯔꯟ ꯑꯣꯏꯔꯁꯨ ꯑꯗꯨꯝ, ꯑꯗꯒꯤꯗꯤ ꯀꯔꯤꯒꯤ ꯑꯁꯣꯝ ꯅꯥꯒꯥꯂꯦꯟꯒꯤ ꯅꯣꯔꯗꯔꯟ ꯄꯥꯔꯠ, ꯋꯦꯁꯇꯔꯟ ꯀꯔꯤ ꯀꯔꯤ ꯄꯥꯔꯠ ꯑꯃ ꯑꯦꯒ꯭ꯔꯤꯃꯦꯟ ꯇꯧꯅꯈꯤꯕꯗꯣ, ꯏꯁꯇꯔꯟ ꯇꯧꯅꯔꯤ꯫ ꯑꯗꯨꯃꯥꯏꯅ ꯇꯧꯗꯅ ꯃꯣꯏꯁꯨ ꯑꯗꯨꯝ ꯄ꯭ꯔꯣꯕ꯭ꯂꯦꯝꯗꯤ ꯂꯩ꯫ ꯅꯥꯒꯥꯂꯦꯟ ꯁꯦꯜꯐ ꯃꯥꯏ ꯃꯁꯥꯒꯤ ꯄ꯭ꯔꯣꯕ꯭ꯂꯦꯝ, ꯑꯣꯟ ꯄ꯭ꯔꯣꯕ꯭ꯂꯦꯝ ꯂꯩꯌꯦꯕꯀꯣ꯫ ꯑꯗꯨꯒ ꯃꯣꯏꯒꯤ ꯄꯣꯄꯨꯂꯦꯁꯟꯁꯤ ꯌꯦꯡꯕꯗ, ꯍꯥꯏꯋꯦ ꯅꯨꯡꯒꯤ ꯕ꯭ꯂꯣꯀꯦꯠ ꯇꯧꯕꯗꯤ ꯄ꯭ꯔꯣꯕ꯭ꯂꯦꯝ ꯅꯠꯇꯦ꯫ ꯑꯗꯨꯒꯤ ꯕ꯭ꯂꯣꯀꯦꯠꯇꯨꯗꯤ not a new thing to Manipur. ꯃꯅꯤꯄꯨꯔꯒꯁꯦ ꯍꯥꯏꯋꯦꯁꯦ ꯕ꯭ꯂꯣꯀꯦꯠ ꯇꯧ ꯍꯤꯡꯕ ꯉꯝꯕ ꯑꯩꯈꯣꯏꯅꯤ꯫ ꯃꯩꯇꯩꯒ ꯍꯥꯏꯔꯤꯕ, ꯅꯥꯒꯥꯒ ꯍꯥꯏꯔꯤꯕꯁꯤ ꯑꯔꯥꯏꯕ ꯖꯤꯕ ꯅꯠꯇꯦꯅꯦ꯫ ꯕ꯭ꯂꯣꯀꯦꯠꯁꯤ ꯐꯖꯅ ꯀꯨꯀꯤꯁꯤꯡꯅ ꯇꯧꯔꯝꯃꯦ, ꯑꯗꯨ ꯃꯔꯛꯇ ꯍꯤꯡꯉꯛꯑꯕꯅꯦ ꯑꯩꯈꯣꯏꯁꯦ꯫ ꯍꯧꯖꯤꯛꯅ ꯑꯃꯨꯛ ꯀꯥꯎꯟꯇꯔ ꯕ꯭ꯂꯣꯀꯦꯠ ꯍꯥꯏꯒꯗ꯭ꯔꯥ, ꯏꯀꯣꯅꯣꯃꯤꯛ ꯕ꯭ꯂꯣꯀꯦꯠ ꯍꯥꯏꯒꯗ꯭ꯔꯥ, ꯁꯥꯎꯅꯕ ꯈꯣꯠꯅꯕꯗꯒꯤ ꯑꯗꯨꯝ ꯇꯧꯕꯅꯤ꯫ ꯃꯗꯨꯗꯤ ꯂꯣꯗꯗꯤ ꯌꯥꯗꯦꯀꯣ꯫ Whoever resorting to blockade, either economic or whatever blockade, ꯁꯤ ꯂꯣꯗꯗꯤ ꯌꯥꯗ꯭ꯔꯦ꯫ ꯑꯗꯨꯅ ꯑꯗꯨ ꯃꯇꯥꯡꯗ ꯑꯩꯈꯣꯏ ꯌꯥꯝ ꯀꯟꯅ ꯍꯥꯏꯖꯅꯤꯡꯗ꯭ꯔꯦ꯫ ꯑꯗꯨ ꯑꯣꯏꯇꯥꯔꯒꯁꯨ ꯕ꯭ꯂꯣꯀꯦꯠꯁꯤ ꯁꯥꯡ ꯁꯥꯡꯅ ꯃꯅꯤꯄꯨꯔꯗꯤ ꯇꯧꯔꯦ, ꯑꯩꯈꯣꯏ ꯑꯗꯨꯝ ꯍꯤꯡꯂꯛꯑꯕꯅꯦ꯫ ꯑꯩꯅ ꯈꯟꯕꯗ ꯃꯅꯤꯄꯨꯔꯒꯤ ꯂꯝꯕꯤꯁꯤ ꯂꯣꯏ ꯀꯛꯊꯠꯈ꯭ꯔꯕ ꯑꯩꯈꯣꯏ ꯍꯤꯡꯗꯧ ꯃꯥꯟꯁꯤꯜꯂꯛꯑꯦꯅꯦ꯫ ꯑꯩ ꯀꯤꯔꯛꯇ꯭ꯔꯦꯅꯦ꯫ ꯃꯅꯤꯄꯨꯔ ꯕ꯭ꯂꯣꯀꯦꯠ ꯅꯠꯇꯕ ꯂꯝꯕꯤ ꯂꯣꯏ ꯀꯛꯊꯠꯂ ꯑꯩꯈꯣꯏꯁꯦ ꯆꯤꯡꯗꯧꯅ ꯇꯧꯔ, ꯆꯤꯡꯃꯥꯏ ꯇꯧꯔ, ꯄ꯭ꯂꯥꯇꯨ ꯑꯣꯏꯕ, ꯄ꯭ꯂꯦꯇꯣ ꯑꯣꯏꯕ ꯍꯥꯏꯗꯥꯏꯅꯦ ꯇꯤꯕꯦꯠꯁꯦ, ꯑꯗꯨꯃꯥꯏꯅ ꯇꯨꯝꯃꯒ ꯊꯝꯃꯕ ꯑꯩꯈꯣꯏꯁꯦ꯫ ꯑꯗꯨ ꯂꯣꯏ ꯀꯛꯊꯠꯈ꯭ꯔꯕ ꯑꯗꯨ ꯍꯤꯡꯗꯧ ꯃꯥꯜꯂꯦ꯫ ꯀꯩꯅꯣ, ꯑꯩꯈꯣꯏꯁꯤ ꯌꯥꯝ ꯍꯤꯡꯕ ꯍꯩꯔꯦꯕ꯫ ꯕ꯭ꯂꯣꯀꯦꯠ ꯇꯧꯔꯦ, ꯍꯤꯡꯉꯦ, ꯑꯗꯒꯤ ꯍꯥꯏꯋꯦ ꯊꯤꯡꯉꯦ, ꯍꯤꯡꯉꯦ꯫ ꯍꯥꯏꯋꯦꯗ ꯑꯦꯛꯁꯇꯣꯔꯁꯟꯁꯨ ꯌꯥꯝꯅ ꯌꯥꯝ ꯇꯧꯔꯦ꯫ ꯑꯗꯣ ꯄꯍꯤꯡꯗ ꯍꯤꯡꯉꯦ꯫ ꯑꯩꯈꯣꯏ ꯌꯥꯝ ꯍꯤꯡꯕ ꯌꯥꯝ ꯍꯩꯕ ꯀꯥꯡꯕꯨꯅꯤꯅꯦ꯫ ꯁꯔꯚꯥꯏꯕꯦꯜ ꯑꯣꯐ ꯐꯤꯇꯦꯁꯀ ꯍꯥꯏꯕ ꯗꯥꯔꯋꯤꯟꯅ ꯍꯥꯏꯔꯝꯃꯤꯗꯣ, ꯂꯦꯃꯥꯔꯀꯤꯖꯝꯒꯥꯏ ꯂꯩꯗꯅꯀꯣ, ꯖꯤꯔꯥꯐ ꯃꯉꯛ ꯁꯥꯡꯕꯩ ꯇꯧꯕꯗꯣ, ꯑꯗꯨꯗꯒ ꯇꯧꯔꯁꯨ ꯑꯩꯈꯣꯏꯁꯤ ꯃꯣꯁ ꯑꯩꯈꯣꯏ ꯐꯤꯠ ꯑꯣꯏꯔꯕ, ꯁꯔꯚꯥꯏꯕꯦꯜ ꯐꯤꯠꯇꯦꯁ ꯐꯥꯁ ꯇꯥꯔꯕ ꯀꯥꯡꯕꯨꯅꯦ ꯑꯩꯈꯣꯏꯁꯦ꯫ ꯌꯥꯝ ꯑꯗꯒꯤ ꯑꯣꯖꯥ, ꯍꯧꯖꯤꯛꯀꯤ ꯀꯨꯀꯤ ꯏꯟꯕꯤ ꯃꯅꯤꯄꯨꯔꯅ ꯍꯥꯏꯕꯁꯤ ꯍꯧꯖꯤꯛ ꯀꯥꯎꯟꯇꯔ ꯇꯦꯔꯣꯔꯤꯖꯝ ꯃꯁꯤꯁꯦ NSCN-IMꯒꯤ ꯃꯊꯛꯇ ꯑꯗꯨꯃꯥꯏꯅ ꯆꯠꯊꯒꯗꯕꯅꯤ, ꯑꯗꯨ ꯃꯥꯒꯤ ꯄ꯭ꯔꯣꯛꯁꯤ ꯒ꯭ꯔꯨꯞꯀꯤ ꯃꯊꯛꯇ ꯆꯠꯊꯒꯗꯕꯅꯤ ꯍꯥꯏ꯫ ꯑꯩꯈꯣꯏꯅ SoOꯒꯤ ꯃꯊꯛꯇ ꯆꯠꯊꯕꯤꯌꯨ ꯍꯥꯏꯕꯒꯤ ꯗꯤꯃꯥꯟꯁꯦ ꯂꯩꯔꯤꯉꯩꯗ ꯀꯨꯀꯤ ꯏꯟꯄꯤ ꯃꯅꯤꯄꯨꯔꯒꯤ ꯁꯥꯏꯠꯇꯒꯤ ꯁꯨꯃꯥꯏꯅ ꯐꯣꯡꯗꯣꯔꯛꯄꯁꯤꯗꯤ, ꯁꯤꯗꯤ ꯀꯃꯥꯏꯅ ꯂꯧꯕ? ꯀꯨꯀꯤ ꯏꯟꯄꯤꯗꯤ ꯑꯗꯨꯝ ꯀꯥꯞꯊꯣꯛꯈ꯭ꯔ ꯉꯥꯡꯖ ꯂꯩꯔꯕꯅꯤꯗ, ꯃꯥꯒꯤ ꯀꯥꯞꯊꯣꯛꯈ꯭ꯔ ꯉꯥꯡꯅꯕ ꯃꯦꯆꯤꯟ ꯃꯈꯜ ꯑꯃꯅꯤ꯫ ꯑꯗꯨꯒ ꯑꯦꯅꯤ ꯇꯧꯕꯁꯦ, ꯍꯧꯖꯤꯛꯐꯥꯎꯗ ꯎꯈ꯭ꯔꯨꯜꯗ ꯑꯦꯝꯕ꯭ꯌꯨꯁ ꯇꯧꯕ, ꯑꯗꯒꯤꯗꯤ ꯀꯣꯠꯂꯦꯟ ꯀꯣꯔꯥꯡꯗ ꯑꯦꯝꯕ꯭ꯌꯨꯁ ꯇꯧꯕꯁꯤ ꯀꯅꯥꯅꯅꯣꯝꯇ ꯍꯥꯏꯗꯦꯕ꯫ ꯅꯣꯕꯣꯗꯤ ꯀ꯭ꯂꯦꯝ꯫ ꯈꯔ ꯀ꯭ꯂꯦꯝ ꯇꯧꯕ ꯌꯥꯎꯕ꯭ꯔꯥ? ꯑꯗꯨꯁꯤꯡꯗꯨ ꯍꯦꯛ ꯀꯥꯞꯄ ꯂꯣꯏꯗ꯭ꯔꯤꯉꯩꯗ ꯍꯥꯟꯅꯒ ꯗ꯭ꯔꯥꯐ ꯇꯧꯔ ꯊꯝꯃꯨꯔ ꯈꯪꯗꯦ, NSCN-IM, ꯑꯗꯩ ꯑꯗꯨ ꯐ꯭ꯔꯦꯡ ꯐ꯭ꯔꯦꯡ ꯍꯥꯏꯅ ꯇꯧꯔꯛꯑꯦꯕ ꯍꯦꯛꯇ꯫ ꯑꯗꯨꯅ ꯇꯥꯛꯄꯗꯤ ꯄꯣꯠꯁꯤ ꯀꯩꯅꯣꯝ ꯌꯥꯎꯔꯦ ꯍꯥꯏꯕꯅꯤꯗ꯫ ꯑꯗꯨꯅ ꯑꯩꯈꯣꯏꯅ ꯃꯗꯨꯋꯥꯏꯗ ꯌꯥꯝ ꯀꯟꯅ ꯆꯪꯅꯤꯡꯗꯦ꯫ NSCN-IMꯁꯨ ꯁꯤꯁ ꯐꯌꯥꯔꯗ ꯂꯩꯔꯤ, ꯁꯤꯁ ꯐꯌꯥꯔ ꯍꯥꯏꯕ ꯌꯥꯗꯦ, ꯃꯥꯁꯨ ꯐ꯭ꯔꯦꯝꯋꯥꯔꯛ ꯑꯦꯒ꯭ꯔꯤꯃꯦꯟ ꯃꯈꯥꯗ ꯂꯩꯔꯤꯕꯅꯤꯅꯀꯣ꯫ ꯃꯥꯅꯗꯤ ꯃꯥꯏ ꯅꯤꯌꯣꯝ ꯅꯤꯇꯤꯗꯨ ꯉꯥꯛꯅ ꯆꯠꯀꯅꯤ ꯀꯥꯏꯅ ꯍꯥꯏ꯫ ꯑꯗꯣ ꯑꯁꯦꯡꯕꯗꯤ ꯃꯣꯏꯁꯨ ꯒ꯭ꯔꯥꯎꯟ ꯔꯨꯜꯗꯨ ꯏꯟꯒꯗꯧꯅꯤ꯫ ꯃꯣꯏꯁꯨ ꯏꯟꯗ ꯇꯥꯔꯒꯗꯤ it should be punished in according per the law꯫ ꯂꯣꯒꯤ ꯃꯇꯨꯡ ꯗꯟꯗꯤ ꯄꯤꯕꯤꯌꯨ, ꯑꯗꯨꯒ ꯃꯗꯨꯒꯤ ꯗꯟꯗꯤ ꯄꯤꯕ ꯃꯗꯨ ꯇꯧꯕꯗꯨ ꯀꯤꯝꯅ ꯇꯧꯗꯧ ꯅꯠꯇꯦ꯫ ꯀꯨꯀꯤ ꯏꯟꯄꯤ ꯃꯅꯤꯄꯨꯔ ꯅꯊꯤꯡ ꯇꯨ ꯗꯨ, ꯃꯥꯏ ꯃꯊꯧ ꯅꯠꯇꯦꯕ ꯑꯗꯣ꯫ ꯑꯗꯨꯒꯤ ꯄꯣꯠꯅꯤ꯫ ꯑꯗꯨ ꯆꯞ ꯃꯥꯟꯅꯩ, ꯃꯥꯅ ꯐꯔꯒꯗꯤ ꯃꯣꯏ ꯀꯥꯡꯕꯨꯗꯨ ꯈꯤꯇꯪ ꯉꯥꯡꯕ ꯆꯨꯝꯃꯤꯗꯅꯀꯣ꯫ ꯌꯥꯝꯅ ꯒ꯭ꯔꯥꯎꯟ ꯔꯨꯜ ꯚꯥꯏꯑꯣꯂꯦꯠ ꯇꯧꯔꯤꯁꯤꯗꯤ ꯍꯧꯖꯤꯛ ꯍꯥꯏꯔꯤꯕ SoOꯁꯤꯅꯦꯕ꯫ SoO ꯍꯥꯏꯁꯦ ꯑꯩꯗꯤ ꯁꯁꯄꯦꯟꯁꯟ ꯑꯣꯄꯔꯦꯁꯟ ꯍꯥꯏꯅꯤꯡꯗ꯭ꯔꯦ꯫ SoO itself is underground outfit, SoO itself is terrorist organization꯫ ꯃꯥꯁꯦ ꯑꯣꯔꯒꯅꯥꯏꯖꯦꯁꯟꯒꯤ ꯇꯥꯏꯞꯇ ꯂꯥꯛꯑꯦꯕ ꯍꯧꯖꯤꯛꯁꯦ꯫ SoOꯁꯦ ꯁꯁꯄꯦꯟꯁꯟ ꯑꯣꯄꯔꯦꯁꯟ ꯍꯥꯏꯕꯅꯤꯅ, ꯃꯥꯒꯤ ꯑꯦꯕ꯭ꯔꯤꯚꯤꯌꯦꯁꯟꯗꯨꯗꯤ, ꯑꯦꯀ꯭ꯔꯣꯅꯤꯝꯗꯨꯗꯤ꯫ ꯇꯧꯔꯤꯒꯨꯝꯕꯁꯨꯡ SoOꯁꯤꯗꯤ ꯑꯩꯈꯣꯏ ꯁꯣꯝꯗ ꯉꯥꯡꯅꯔꯤꯁꯤꯗꯤ SoO is a terrorist organization ꯍꯥꯏꯗꯤ ꯃꯃꯤꯡ ꯑꯣꯏꯅ ꯃꯥꯡꯈ꯭ꯔꯦ꯫ KNFꯀ ꯂꯩꯕ ꯑꯗꯨꯃꯥꯏꯅ SoOꯁꯤ ꯑꯗꯨꯒꯤ ꯇꯥꯏꯞꯇ ꯂꯥꯛꯁꯜꯂꯦꯕ ꯍꯧꯖꯤꯛꯁꯦ꯫ ꯑꯁꯨꯛꯀꯤ ꯃꯇꯤꯛ ꯄꯣꯄꯨꯂꯔ ꯑꯣꯏꯔꯦ꯫ ꯑꯗꯨꯅ ꯑꯩꯅ ꯈꯟꯕꯗ ꯁꯤꯒꯤ ꯄꯣꯠꯅꯤꯗ꯫ ꯑꯗꯨꯅ ꯑꯩꯅ ꯏꯃꯥ ꯏꯃꯥ ꯃꯥꯟꯅꯕ ꯄꯣꯠ ꯉꯥꯛꯇꯅꯤ꯫ ꯑꯗꯨꯒ ꯃꯣꯏꯅ ꯅꯥꯒꯥꯗ ꯀꯩꯗ ꯄꯛꯆꯩ ꯆꯩꯕꯗꯨꯗꯤ ꯃꯣꯏꯗꯤ ꯆꯩꯔꯅꯤ꯫ ꯃꯣꯏꯒꯤꯗꯤ ꯋꯥꯔ ꯇꯧꯕꯁꯤꯗ ꯄ꯭ꯔꯣꯄꯥꯒꯟꯗꯥ ꯇꯧꯕꯒꯤ ꯃꯦꯆꯤꯟ ꯑꯃ ꯆꯪꯉꯦꯕ ꯋꯥꯔꯁꯦ꯫ ꯄ꯭ꯔꯣꯄꯥꯒꯟꯗꯥꯁꯦ ꯑꯁꯨꯛꯀꯤ ꯃꯇꯤꯛ ꯑꯩ ꯈꯟꯕ ꯃꯣꯏꯁꯦ ꯅꯦꯛꯄ ꯌꯥꯏ꯫ We can use ꯑꯩꯈꯣꯏꯒꯤ ꯀꯨꯀꯤꯒꯤ ꯃꯣꯏꯅ ꯇꯧꯔꯤꯕ ꯃꯀꯣꯛ ꯂꯩꯕꯁꯦ, ꯄ꯭ꯔꯣꯄꯥꯒꯟꯗꯥ ꯋꯥꯔꯗ ꯀꯥꯞꯇ꯭ꯔꯤꯉꯩꯗ ꯍꯥꯟꯅ ꯍꯥꯠꯇꯣꯔꯛꯑꯦ, ꯃꯩ ꯊꯥꯗ꯭ꯔꯤꯉꯩꯗ ꯍꯥꯏꯖꯤꯜꯂꯛꯄ ꯌꯥꯎꯕ꯭ꯔꯥ? ꯅꯍꯥꯟꯁꯨ ꯄ꯭ꯔꯦꯁ ꯍꯥꯟꯖꯤꯜꯂꯛꯄ꯭ꯔꯥ ꯀꯩꯅꯣ ꯇꯧꯕꯅꯤꯅꯦ꯫ ꯄ꯭ꯔꯦꯁ ꯑꯣꯖꯥ, ꯃꯇꯝ ꯈꯔ ꯁꯣꯔꯠ ꯇꯔꯝꯗꯗꯤ ꯃꯁꯤ ꯄ꯭ꯔꯣꯄꯥꯒꯦꯟꯗꯥꯁꯤꯅ ꯑꯩꯈꯣꯏꯗ ꯆꯩꯊꯦꯡ ꯄꯤꯕ ꯌꯥꯏ, ꯕꯠ ꯂꯣꯡ ꯔꯟꯗꯗꯤ ꯃꯁꯤ ꯄ꯭ꯔꯣꯄꯥꯒꯦꯟꯗꯥ ꯁꯛꯁꯦꯁ ꯑꯣꯏꯒꯗ꯭ꯔꯥ, ꯑꯣꯖꯥ? ꯑꯁꯦꯡꯕꯗꯤ ꯄ꯭ꯔꯣꯄꯥꯒꯦꯟꯗꯥꯁꯤ ꯇꯧꯗ ꯌꯥꯗꯕ ꯋꯥꯔꯗꯗꯤ꯫ ꯃꯥꯒꯤ ꯀꯦꯗ꯭ꯔꯦꯁꯤꯡ, ꯃꯥꯒꯤ ꯀꯥꯞꯄꯤꯕ ꯈꯣꯠꯂꯤꯕꯁꯤꯡꯗꯤ ꯃꯣꯔꯦꯜ ꯕꯨꯁꯇꯤꯡꯅꯦꯕ꯫ ꯍꯤꯠꯂꯔꯅ ꯇꯧꯒꯨꯝꯅꯤ꯫ ꯏꯔꯥ ꯂꯥꯛꯑꯒ ꯍꯤꯠꯂꯔꯅ ꯀꯥꯞꯀꯗꯕꯅꯤ, ꯍꯥꯠꯀꯗꯕꯅꯤ, ꯍꯥꯏꯕꯗ ꯃꯌꯥꯝ ꯆꯨꯝꯕꯣꯏ ꯅꯤꯡꯅ ꯄꯥꯏꯁꯤꯜꯂꯒ ꯍꯥꯠꯂꯤꯕꯅꯤ ꯃꯤꯀꯣ꯫ ꯑꯗꯨꯒꯤ ꯄꯣꯠꯅꯤ꯫ ꯑꯗꯨꯅ ꯑꯩꯅ ꯈꯟꯕꯗ ꯃꯗꯨ ꯂꯣꯡ ꯔꯟꯗ ꯑꯃꯨꯛ ꯆꯠꯀꯗ ꯆꯠꯂꯣꯏꯗ ꯗꯤꯐ꯭ꯔꯦꯟ ꯊꯤꯡꯅꯤ꯫ ꯃꯣꯏꯒꯤꯗꯤ ꯌꯥꯝꯅ ꯋꯦꯜ ꯄ꯭ꯂꯥꯟ꯫ ꯑꯗꯨꯅ ꯑꯩꯅ ꯈꯟꯕꯗ ꯑꯩꯈꯣꯏꯅꯗꯤ ꯀꯨꯀꯤ ꯋꯥꯔꯦ ꯁꯨꯃꯥꯏꯅ ꯇꯧꯅ ꯑꯩꯈꯣꯏꯒꯤ ꯅꯥꯒꯥ ꯏꯆꯤꯟ ꯏꯅꯥꯎꯁꯤꯡ ꯃꯩꯇꯩꯁꯤꯡꯅ ꯏꯀꯣꯅꯣꯃꯤꯛ ꯕ꯭ꯂꯣꯀꯦꯠ ꯇꯧꯕꯗ ꯑꯩ ꯊꯣꯏꯗꯣꯛ ꯋꯥꯔꯝꯗꯧ ꯃꯥꯟꯗꯦ꯫ ꯋꯥꯕꯒꯤ ꯃꯃꯤ ꯑꯩ ꯏꯇꯥ ꯇꯥꯗꯕ ꯍꯥꯏꯇꯥꯔꯦ꯫ ꯋꯥꯔꯒꯗꯤ ꯍꯧꯖꯤꯛ "ꯋꯤ ꯁꯔꯦꯟꯗꯔ"ꯅ ꯇꯦꯔꯣꯔꯤꯁꯁꯤꯡꯗꯨ ꯃꯈꯨꯠ ꯊꯥꯡꯒꯠꯂ ꯆꯪꯉꯗꯧꯅꯦꯕ꯫ ꯑꯗꯨꯒ ꯑꯣꯖꯥ ꯅꯟꯗꯣꯅ ꯍꯥꯏꯕ ꯑꯗꯨꯃꯥꯏꯅ ꯃꯇꯥꯡꯁꯤꯗ ꯂꯣꯒꯤꯅꯦ ꯑꯩꯅ ꯍꯥꯏꯖꯩꯁꯦ, ꯑꯩꯅ ꯍꯥꯏ ꯂꯣ ꯉꯥꯛꯇꯅꯤ꯫ ꯂꯣꯗꯨ ꯈꯔ ꯁꯨꯝ ꯅꯨꯡꯉꯥꯏꯅꯕ ꯍꯥꯞꯄꯩ ꯋꯥꯅꯤ, ꯌꯥꯝ ꯂꯨꯅ ꯇꯥꯛꯄꯗꯒꯤ ꯃꯤ ꯃꯌꯥꯝꯁꯦ ꯋꯥꯟꯊꯔꯦ ꯍꯥꯏꯌꯦꯕꯀꯣ꯫ ꯑꯗꯨꯅ ꯂꯥꯏꯅ ꯇꯥꯛꯄ ꯌꯥꯏ꯫ ꯑꯗꯣ ꯍꯧꯖꯤꯛꯀꯤꯗꯤ right to resist against occupying force ꯍꯥꯏꯗꯅ, ꯑꯁꯦꯡꯕꯗꯤ ꯐꯥꯏꯚ ꯗꯤꯁꯇ꯭ꯔꯤꯛꯁꯤ ꯀꯨꯀꯤꯒꯤ ꯇꯦꯔꯣꯔꯤꯁꯁꯤꯡꯁꯤꯅ ꯑꯣꯀꯨꯄꯥꯏ ꯇꯧꯔ ꯂꯩꯔꯕꯅꯤ꯫ ꯑꯃꯨꯛꯀ ꯍꯥꯏꯖꯔꯕꯗ ꯆꯥꯟꯗꯦꯜ, ꯆꯨꯔꯆꯥꯟꯄꯨꯔ, ꯑꯗꯒꯤꯗꯤ ꯇꯦꯡꯅꯧꯄꯜ, ꯐꯦꯖꯣꯜ, ꯀꯥꯡꯄꯣꯛꯄꯤ ꯃꯉꯥꯁꯤ ꯑꯣꯀꯨꯄꯥꯏ ꯇꯧꯔꯒ ꯄꯣꯛꯀꯤ ꯇꯥꯏꯞꯇ, ꯄꯣꯛꯀꯤꯗ ꯄꯥꯀꯤꯁꯇꯥꯟ ꯆꯥꯅꯕꯗꯨ ꯄꯣꯛ ꯅꯠꯇꯕꯗꯣ, ꯄꯥꯀꯤꯁꯇꯥꯟ ꯑꯣꯀꯨꯄꯥꯏ ꯀꯥꯁꯃꯤꯔ ꯑꯗꯨꯃꯥꯏꯅ Kuki terrorist occupy territory of Manipurꯅꯦꯕ ꯁꯤꯒꯤ ꯄꯣꯠꯁꯦ꯫ ꯑꯗꯨꯅ ꯑꯗꯨꯒꯤ ꯄꯣꯠꯇꯨ ꯂꯩꯕꯅꯤꯅ ꯃꯗꯨꯅ ꯃꯣꯏꯅ ꯂꯣꯏꯅ ꯇꯧꯕꯗꯨꯅꯤ꯫ ꯃꯌꯥꯝꯅ ꯂꯝꯕꯤ ꯊꯠꯂꯨꯔꯣ, ꯅꯨꯄꯤ ꯉꯥꯛꯇ ꯆꯠꯂꯨ, ꯅꯨꯄꯥ ꯉꯥꯛꯇ ꯊꯠꯂꯨꯁꯣ, ꯑꯗꯒꯤ ꯁꯤꯐꯥꯏ ꯒꯥꯔꯤꯗ ꯑꯗꯨ ꯍꯥꯏꯔꯨꯁꯣ ꯍꯥꯏꯁꯤ ꯃꯣꯏꯅ ꯂꯣꯏꯅ ꯇꯧꯗꯣꯏꯅꯦꯕ꯫ ꯑꯗꯨꯅ ꯑꯗꯨꯒꯤ ꯄꯣꯠꯁꯤ ꯂꯩꯕꯅꯤꯅ ꯃꯥꯏ ꯍꯝꯕꯜ ꯑꯄꯤꯜꯗ ꯃꯁꯤ right to resist against occupying force ꯍꯥꯏꯗꯅ ꯏꯟꯇꯔꯅꯦꯁꯅꯦꯜ ꯂꯣꯗ ꯔꯥꯏꯠ ꯑꯃ ꯄꯤꯔꯤꯕ꯫ ꯑꯩꯒꯤ ꯂꯝꯁꯤ ꯃꯤꯅ ꯑꯣꯀꯨꯄꯥꯏ ꯇꯧꯈꯤ ꯇꯥꯔꯒꯗꯤ ꯏꯟꯇꯔꯅꯦꯁꯅꯦꯜ ꯂꯣꯗ ꯔꯥꯏꯠ ꯇꯨ ꯔꯦꯁꯤꯁ, ꯃꯣꯏ ꯃꯊꯛꯇ ꯑꯩꯈꯣꯏ ꯂꯥꯟ ꯍꯧꯕ ꯌꯥꯏꯑꯕ꯫ ꯑꯩꯅ ꯍꯥꯏꯗꯤ ꯂꯥꯟ ꯏꯟꯗꯤꯌꯥ ꯒꯣꯔꯃꯦꯟ ꯃꯊꯛꯇ ꯃꯅꯤꯄꯨꯔ ꯒꯣꯔꯃꯦꯟꯗ ꯍꯧ ꯍꯥꯏꯕ ꯅꯠꯇꯦꯀꯣ꯫ ꯍꯧꯖꯤꯛꯀꯤ ꯃꯣꯏꯕꯨ ꯑꯣꯀꯨꯄꯥꯏ ꯇꯧꯕꯤꯕ ꯇꯦꯔꯣꯔꯤꯁꯁꯤꯡꯗꯣ ꯑꯗꯨꯒꯤ ꯃꯊꯛꯇ꯫ ꯑꯗꯨꯅꯤ ꯑꯣꯖꯥ ꯅꯟꯗꯣꯟ ꯍꯥꯏꯗꯣ ꯆꯞ ꯃꯥꯟꯅꯩ꯫ ꯑꯩꯅ ꯂꯣ ꯊꯦꯠꯆꯟꯕ ꯋꯥꯅꯤ, right to resist against those occupying forces꯫ ꯑꯗꯨꯒꯤ ꯃꯇꯝ ꯌꯧꯔꯦꯕꯀꯣ꯫ ꯗꯦꯠꯁ ꯑꯣꯟꯂꯤ ꯁꯣꯂꯨꯁꯟꯅꯤ꯫ ꯑꯗꯨ ꯅꯠꯇꯕ ꯅꯥꯒꯥꯅ ꯑꯗꯨ ꯍꯥꯏꯈ꯭ꯔꯦ, ꯑꯗꯨ ꯍꯥꯏꯈ꯭ꯔꯦ ꯍꯥꯏꯁꯤ ꯑꯩꯈꯣꯏꯅ ꯅꯩꯅꯕꯒꯤ ꯃꯊꯧ ꯇꯥꯗꯦ꯫ ꯑꯗꯨꯒ ꯍꯧꯖꯤꯛꯀꯤ ꯅꯥꯒꯥꯂꯦꯟꯗ ꯁ꯭ꯄꯤꯜ ꯑꯣꯚꯔ ꯇꯧꯒꯗ꯭ꯔꯥ, ꯑꯩꯅ ꯈꯟꯕꯗ ꯇꯧꯕ ꯌꯥꯏ, ꯇꯧꯗꯕ ꯌꯥꯏ, ꯇꯥꯏꯝ will ꯍꯥꯏꯔꯛꯀꯅꯤ ꯃꯇꯝ꯫ ꯇꯧꯕꯇꯕꯨ ꯅꯥꯒꯥꯒꯤ ꯍꯣꯝ ꯃꯤꯅꯤꯁꯇꯔꯁꯨ ꯑꯣꯏꯕ ꯗꯦꯄꯨꯇꯤ ꯆꯤꯐ ꯃꯤꯅꯤꯁꯇꯔ ꯉꯥꯡꯉꯤꯁꯤꯗꯤ ꯄꯨꯂꯤꯁꯀꯁꯤ ꯃꯥꯒꯤ ꯀꯃꯥꯟꯗ ꯂꯩꯕ ꯃꯥꯜꯂꯤ꯫ ꯑꯩꯈꯣꯏ ꯁꯤꯅ ꯂꯩꯔꯦ ꯂꯩꯇꯦ ꯚꯥꯞ ꯇꯥꯗꯦꯕꯀꯣ꯫ ꯀꯣꯟꯁꯇꯤꯇ꯭ꯌꯨꯁꯟ ꯄ꯭ꯔꯣꯕꯤꯖꯟꯗꯨ ꯈꯔ ꯈꯪꯕ ꯃꯥꯜꯂꯤ꯫ ꯑꯗꯨꯅ ꯑꯗꯨ ꯑꯣꯏꯔꯒꯗꯤ ꯈꯤꯇꯪ ꯃꯣꯏꯗ ꯁ꯭ꯄꯤꯜ ꯑꯣꯚꯔ ꯇꯧꯔꯒꯁꯨ ꯌꯥꯝ ꯍꯦꯟꯅ ꯑꯦꯐꯦꯛ ꯃꯅꯤꯄꯨꯔꯗ ꯇꯧꯔꯤꯁꯤ ꯇꯧꯗꯕ ꯌꯥꯕꯒꯤ ꯆꯥꯟꯁꯦꯁꯁꯨ ꯂꯩ ꯍꯥꯏꯖꯕꯅꯤꯗ꯫ Thank you so much, ꯑꯣꯖꯥ꯫ ꯃꯇꯥꯡ ꯑꯁ꯭ꯋꯥꯏꯗ ꯑꯇꯦꯟꯕ ꯀꯃꯔꯁꯤꯌꯦꯜ ꯕ꯭ꯔꯦꯛ ꯑꯃꯇ ꯂꯧꯖꯒꯦ꯫